ꯄꯜꯆꯥ 3,424 ꯑꯣꯏꯔꯕ꯫ ꯊꯥꯏꯂꯦꯜ ꯊꯥꯒꯤ 4ꯅꯤ ꯄꯥꯟꯕ ꯌꯥꯏꯐꯔꯕ ꯀꯣꯔꯧ ꯅꯨꯃꯤꯠ ꯂꯪꯃꯥꯏ ꯀꯣꯔꯧ ꯑꯁꯦ ꯃꯁꯤꯗ ꯂꯩꯄꯥꯛ ꯅꯤꯡꯊꯧꯒꯤ ꯃꯃꯥꯡꯗ ꯁꯂꯥꯏꯀꯣꯟꯒꯤ ꯃꯥꯏꯀꯩꯗꯒꯤ ꯌꯥꯋꯥ ꯄꯧꯁꯥꯅꯅꯕ ꯄꯨꯗꯅ ꯂꯥꯛꯂꯤꯕ ꯃꯁꯤꯁꯨ ꯂꯥꯛꯆꯔꯤꯕ ꯍꯤꯔꯝꯗꯤ ꯐꯥꯏꯂꯦꯜ ꯊꯥꯒꯤ ꯃꯔꯝꯗꯅꯤ꯫ ꯀꯔꯤꯅꯨꯡꯒꯤ ꯐꯥꯏꯂꯦꯜ ꯊꯥ ꯀꯧꯕꯅꯣ? ꯐꯥꯏꯂꯦꯜ ꯊꯥꯁꯤ ꯄꯟꯊꯧ ꯏꯄꯥ ꯀꯅꯥꯅ ꯄꯨꯕꯒꯦ? ꯄꯂꯦꯝ ꯏꯃꯥ ꯀꯅꯥꯅ ꯄꯨꯕꯒꯦ? ꯐꯥꯏꯂꯦꯜ ꯊꯥꯒꯤ ꯊꯥꯅꯨꯡꯗ ꯂꯩꯄꯥꯛ ꯅꯤꯡꯊꯧꯅ ꯇꯧꯍꯧꯕ ꯌꯥꯕꯅ ꯀꯔꯤꯅꯣ ꯍꯥꯏꯕꯒꯤ ꯃꯇꯥꯡꯗ ꯁꯂꯥꯏꯀꯣꯟꯒꯤ ꯃꯥꯏꯀꯩꯗꯒꯤ ꯑꯩꯈꯣꯏꯅ ꯊꯤꯖꯤꯟꯖꯕꯗ ꯁꯨꯝ ꯄꯟꯊꯧ ꯏꯄꯥꯅ ꯇꯥꯛꯄꯤꯔꯛꯄ, ꯄꯂꯦꯝ ꯏꯃꯥꯅ ꯇꯥꯛꯄꯤꯔꯛꯄ ꯈꯔꯗꯪ ꯃꯌꯥꯝꯗ ꯊꯧꯒꯜ ꯇꯧꯅ ꯍꯪꯒꯠꯆꯒꯦ꯫ ꯑꯩꯈꯣꯏꯅ ꯍꯥꯏꯖꯔꯤꯕ ꯈꯔꯁꯦ ꯃꯁꯤꯅ ꯃꯔꯨ ꯑꯣꯏꯔꯦ, ꯃꯁꯤꯅ ꯃꯆꯨꯝꯅꯤ ꯍꯥꯏꯖꯕ ꯅꯠꯇꯦ꯫ ꯑꯩꯈꯣꯏꯅ ꯐꯪꯖꯕ ꯈꯔꯗꯪ ꯃꯌꯥꯝꯗ ꯍꯪꯒꯠꯆꯕꯅꯦ꯫ ꯂꯩꯄꯥꯛ ꯅꯤꯡꯊꯧꯗꯤ ꯈꯣꯌꯨꯝ ꯂꯥꯏꯒ ꯄꯥꯡꯈꯛꯅꯕꯅꯦ, ꯑꯆꯨꯝ ꯑꯔꯥꯟꯗꯤ ꯂꯩꯄꯥꯛ ꯅꯤꯡꯊꯧ ꯂꯦꯞꯄꯤꯌꯣ꯫ ꯐꯥꯏꯂꯦꯜ ꯊꯥ, ꯀꯔꯤꯅꯨꯡꯒꯤ ꯐꯥꯏꯂꯦꯜ ꯊꯥ ꯀꯧꯕꯅꯣ ꯍꯥꯏꯕꯒꯤꯗꯤ ꯃꯃꯥꯡꯒꯤꯗ ꯑꯩꯈꯣꯏꯅ ꯋꯥꯐꯝ ꯑꯗꯨ ꯅꯤꯡꯁꯤꯡꯈ꯭ꯔꯦ꯫ ꯐꯥꯏꯗꯣꯛꯄꯗ ꯂꯦꯟ ꯑꯣꯏꯌꯦ, ꯐꯥꯏꯂꯦꯜ ꯀꯧꯋꯦ꯫ ꯄꯟꯊꯧꯀꯥꯗ ꯅꯥꯎꯌꯨꯝ ꯁꯥꯅ ꯋꯥꯛꯆꯤꯡ ꯊꯥꯗ ꯂꯩꯔꯝꯕ, ꯐꯥꯏꯂꯦꯜ ꯊꯥꯗ ꯈꯥꯏꯔꯛꯄ, ꯃꯗꯨꯒꯤ ꯃꯇꯥꯡ ꯑꯩꯈꯣꯏꯅ ꯅꯩꯅꯈꯤꯕꯅꯤ꯫ ꯃꯁꯤꯗ ꯑꯃꯨꯛ ꯅꯨꯡꯄꯥꯟ ꯑꯅꯤ ꯊꯣꯛꯅ ꯂꯩꯔꯛꯄ, ꯅꯨꯡꯅ ꯄꯟꯊꯧꯀꯥꯗ ꯂꯩꯍꯧꯕ, ꯄꯥꯟꯅ ꯊꯣꯔꯛꯄ ꯑꯁꯤꯅꯆꯤꯡꯕꯒꯤ ꯐꯥꯏꯂꯦꯜ ꯊꯥ ꯀꯧꯈꯤꯕꯒꯤ ꯃꯁꯛ, ꯂꯣꯏꯅ ꯂꯣꯏꯅꯅ ꯃꯁꯤꯒꯤ ꯐꯥꯏꯂꯦꯜ ꯊꯥꯒꯤ ꯂꯥꯛꯄꯁꯤꯗ ꯑꯩꯈꯣꯏꯗ ꯌꯥꯝꯅ ꯈꯪꯗꯕ ꯌꯥꯗꯕ ꯈꯔ ꯂꯩꯔꯤꯗꯤ, ꯃꯍꯥꯛꯇꯤ ꯐꯥꯏꯂꯦꯜ ꯊꯥ ꯍꯥꯏꯗꯅ ꯍꯥꯏꯔꯕꯅꯤꯅ, ꯃꯁꯤꯗ ꯇꯥꯏꯕꯪꯒꯤ ꯃꯂꯨꯂꯦꯜ ꯑꯣꯏꯕ ꯃꯄꯨ ꯄꯟꯊꯧ ꯃꯄꯥꯒꯤ ꯋꯥꯀꯣꯟ ꯄꯨꯡꯗ ꯑꯅꯤ ꯊꯣꯛꯅ ꯐꯥꯏꯗꯨꯅ ꯊꯝꯃꯦ ꯍꯥꯏꯕꯒꯤꯕꯨ ꯂꯣꯏꯇꯥꯝ ꯐꯥꯏꯂꯦꯜ ꯊꯥ ꯀꯧꯅꯕꯅꯦ꯫ ꯇꯥꯏꯕꯪ ꯑꯣꯏꯕ ꯀꯅꯥꯅꯁꯨ ꯃꯁꯥꯒꯤ ꯃꯇꯤꯛ ꯃꯁꯥꯅ ꯈꯪꯖꯗꯦ꯫ ꯇꯥꯏꯕꯪ ꯑꯣꯏꯅ ꯈꯣꯡꯇꯥꯜꯂꯛꯄꯗ ꯃꯁꯥꯒꯤ ꯃꯇꯤꯛ ꯃꯌꯥꯏꯅ ꯆꯩꯉꯥꯛ ꯆꯩꯁꯨ ꯑꯣꯏꯖꯕꯅꯦ꯫ ꯑꯇꯨ ꯅꯨꯡꯒꯤ ꯃꯄꯨ ꯃꯥꯅ ꯇꯥꯏꯕꯪ ꯄꯣꯡ ꯑꯣꯏꯕ ꯃꯁꯥꯒꯤ ꯅꯨꯡꯒꯤ ꯃꯄꯥꯡꯒꯜ ꯑꯗꯨꯒꯤꯕꯨ ꯃꯇꯤꯛ ꯃꯌꯥꯏ ꯍꯥꯞꯄꯤꯕꯅꯦ, ꯈꯪꯖꯧ꯫ ꯐꯥꯏꯂꯕ ꯍꯥꯏꯕꯗꯤ ꯇꯥꯏꯕꯪ ꯃꯄꯣꯛꯇ ꯂꯩꯂꯕ ꯄꯨꯟꯁꯤ ꯑꯁꯤꯕꯨ ꯍꯥꯏꯕꯅꯦ꯫ ꯇꯥꯏꯕꯪ ꯄꯨꯟꯁꯤꯁꯦ ꯈꯝꯅꯨꯡ ꯀꯣꯟꯗ ꯂꯩꯕ, ꯈꯝꯅꯨꯡ ꯍꯥꯏꯔꯒ ꯑꯩꯈꯣꯏꯅ ꯑꯁꯤꯕꯗꯪꯕꯨ ꯈꯜꯂꯦ꯫ ꯑꯍꯧꯕꯒꯤꯁꯨ ꯃꯅꯨꯡꯅꯦ, ꯂꯣꯏꯔꯛꯄꯒꯤꯁꯨ ꯃꯅꯨꯡꯅꯦ, ꯃꯌꯥꯏ ꯈꯥꯏꯕ ꯇꯥꯏꯕꯪꯅꯦ, ꯄꯥꯟꯗ ꯊꯣꯛꯄꯗꯤ ꯄꯨꯟꯁꯤꯅꯦ, ꯇꯥꯏꯕꯪꯅꯦ, ꯅꯨꯡꯗ ꯆꯪꯕꯅ ꯈꯝꯅꯨꯡꯅꯦ꯫ ꯈꯝ ꯍꯥꯏꯗꯤ ꯑꯔꯣꯏꯕꯅꯤ, ꯑꯍꯧꯕꯒꯤꯁꯨ ꯑꯔꯣꯏꯕ ꯂꯩꯌꯦ, ꯃꯅꯨꯡ ꯂꯩꯌꯦ, ꯑꯔꯣꯏꯕꯒꯤꯁꯨ ꯃꯅꯨꯡ ꯂꯩꯌꯦ꯫ ꯃꯗꯨꯒꯤ ꯇꯥꯏꯕꯪ ꯄꯨꯟꯁꯤꯁꯦ ꯏꯀꯣꯏ ꯀꯣꯏꯕꯁꯦ ꯃꯌꯥꯏꯗ ꯈꯥꯏꯕꯣꯛ ꯈꯥꯏꯔꯀꯥꯟꯗ ꯄꯥꯟꯗ ꯊꯣꯛꯄ ꯃꯁꯛꯅ ꯑꯩꯈꯣꯏꯅ ꯎꯔꯛꯄꯅꯤ, ꯅꯨꯡꯗ ꯆꯟꯈꯤꯕ ꯃꯁꯛꯅ ꯀꯅꯥꯁꯨ ꯎꯗꯕꯅꯦ꯫ ꯁꯤꯅ ꯄꯨꯟꯁꯤ ꯈꯣꯡꯆꯠ, ꯄꯣꯛꯂꯛꯄꯗꯒꯤꯅ ꯁꯤꯕ ꯐꯥꯎꯕꯒꯤ ꯆꯠꯄ ꯄꯨꯟꯁꯤ ꯈꯣꯡꯆꯠꯁꯦ ꯑꯁꯤꯒ ꯃꯥꯟꯅꯅ ꯁꯤꯕꯗꯒꯤ ꯄꯣꯛꯂꯛꯄ ꯐꯥꯎꯕ ꯆꯠꯄ ꯈꯝꯅꯨꯡ ꯈꯣꯡꯆꯠ ꯑꯃꯁꯨ ꯂꯩ꯫ ꯅꯍꯥꯟ ꯅꯣꯡ ꯍꯥꯏꯈ꯭ꯔꯦ꯫ ꯀꯔꯤ ꯍꯥꯏꯔꯦ? ꯁꯃꯨ ꯍꯛꯆꯥꯡꯗ ꯁꯤꯗꯕ ꯊꯋꯥꯏ ꯃꯥꯕꯨ ꯃꯌꯥꯏ ꯃꯉꯥ ꯑꯁꯤꯅ ꯌꯥꯎꯔꯗꯅ ꯂꯩꯔꯤꯕ ꯊꯋꯥꯏ ꯑꯁꯦ, ꯃꯁꯤꯕꯨ ꯁꯃꯨ ꯍꯛꯆꯥꯡꯅ ꯐꯥꯔꯒ ꯊꯝꯃꯦ, ꯄꯨꯜꯂꯒ ꯊꯝꯃꯦ꯫ ꯁꯤ ꯂꯥꯎꯅ ꯆꯠꯂꯣ ꯍꯥꯏꯗꯅ, ꯁꯤ ꯍꯥꯏꯗꯤ ꯆꯠꯂꯣ, ꯃꯊꯧ ꯇꯧꯔꯣ꯫ ꯊꯋꯥꯏ ꯃꯥꯕꯨ ꯍꯛꯆꯥꯡ ꯃꯥꯅ ꯄꯨꯜꯂꯒ ꯆꯠꯂꯣ ꯍꯥꯏꯗꯅ ꯃꯊꯧ ꯇꯧꯍꯟꯕꯕꯨ ꯄꯨꯟꯁꯤ ꯀꯧꯏ꯫ ꯑꯗꯨꯒꯤ ꯄꯨꯟꯁꯤꯒꯤ ꯍꯤꯡꯕꯒꯤ ꯇꯥꯏꯕꯪꯄꯥꯟꯗ ꯊꯣꯔꯛꯄ ꯃꯁꯦ ꯄꯥꯟꯗ ꯐꯥꯏꯗꯣꯔꯛꯄꯅꯦ꯫ ꯐꯥꯏꯔꯦꯜ ꯍꯥꯏꯕꯗꯤ ꯇꯥꯏꯕꯪ ꯄꯨꯟꯁꯤꯅꯤ꯫ ꯇꯥꯏꯕꯪ ꯃꯄꯣꯛꯅꯦ꯫ ꯂꯦꯜ ꯍꯥꯏꯕꯗꯤ ꯑꯊꯣꯏꯕꯅꯦ꯫ ꯊꯋꯥꯏ ꯃꯥꯅ ꯇꯥꯏꯕꯪ ꯃꯥꯕꯨ ꯃꯁꯛ ꯈꯪꯉꯛꯄ, ꯇꯥꯏꯕꯪ ꯃꯁꯛ ꯎꯔꯛꯄꯗꯤ ꯇꯥꯏꯕꯪ ꯃꯄꯣꯛꯁꯤꯗꯒꯤ ꯍꯦꯟꯅ ꯊꯣꯛꯄ, ꯃꯁꯤꯗꯒꯤ ꯍꯦꯟꯅ ꯈꯪꯕꯗꯤ ꯑꯇꯩ ꯀꯔꯤꯁꯨ ꯂꯩꯐꯝ ꯊꯣꯛꯇꯦꯅ꯫ ꯃꯔꯝꯗꯤ ꯀꯔꯤꯒꯤꯅꯣ ꯍꯥꯏꯔꯒꯗꯤ, ꯇꯥꯏꯕꯪ ꯃꯤꯑꯣꯏ ꯄꯣꯛꯇ ꯄꯣꯛꯀꯦ ꯍꯥꯏꯗꯅ ꯈꯣꯌꯨꯝ ꯂꯥꯏꯅ ꯀꯌꯥꯔꯛ ꯍꯣꯠꯅꯕꯗꯁꯨ ꯄꯣꯛꯄ ꯉꯝꯗꯕ ꯇꯥꯏꯕꯪ ꯃꯄꯣꯛꯅꯤ ꯍꯥꯏꯅꯕꯅꯤ꯫ ꯀꯣꯔꯧ ꯅꯨꯃꯤꯠ ꯈꯨꯗꯤꯡꯒꯤ ꯇꯒꯠ ꯇꯒꯠ ꯇꯦꯛꯄ ꯇꯅꯧ ꯇꯅꯧꯕ ꯀꯣꯔꯧꯍꯟꯕ ꯏꯄꯥꯒꯤ ꯃꯁꯦꯠ ꯃꯉꯥꯜ ꯎꯒꯦ, ꯂꯤꯛꯂꯥ ꯂꯤꯛꯂꯨꯅ ꯁꯃꯨ ꯍꯛꯆꯥꯡꯗ ꯌꯩꯍꯟꯒꯦ ꯍꯥꯏꯅ ꯈꯟꯕ꯫ ꯀꯨꯝꯖꯥ ꯀꯨꯝꯑꯣꯟ ꯈꯨꯗꯤꯡꯒꯤ ꯌꯦꯅꯧ ꯌꯦꯅꯥ ꯆꯣꯡꯕ ꯌꯦꯅꯤꯡꯊꯥꯅ ꯃꯥꯏꯀꯩ ꯁꯤꯟꯅ ꯊꯨꯡꯅ ꯌꯦꯜꯍꯟꯒꯦ ꯈꯟꯕ꯫ ꯄꯂꯦꯝ ꯄꯟꯊꯧ ꯁꯩꯁꯛꯇꯝ ꯄꯨꯟꯁꯤ ꯅꯨꯡꯁꯥꯡꯅ ꯄꯂꯦꯝ ꯄꯟꯊꯧ ꯁꯤꯟꯊꯥ ꯄꯥꯡꯅ ꯃꯊꯧ ꯃꯉꯝ ꯄꯥꯡꯒꯦ ꯍꯥꯏꯅ ꯈꯜꯂꯕ ꯇꯥꯏꯕꯪ ꯃꯤꯑꯣꯏ ꯄꯣꯛ, ꯇꯥꯏꯕꯪ ꯃꯤꯑꯣꯏ ꯄꯣꯛꯇ ꯄꯣꯛꯑꯕ ꯃꯇꯝꯗꯇ ꯉꯝꯃꯤ꯫ ꯑꯗꯨ ꯃꯔꯝ ꯑꯗꯨꯅ ꯇꯥꯏꯕꯪ ꯃꯤꯑꯣꯏ ꯄꯣꯛꯇ ꯄꯣꯛꯄꯁꯤꯗ ꯄꯣꯛꯄ, ꯁꯤꯕ, ꯍꯧꯕ, ꯂꯣꯏꯕ ꯅꯥꯏꯔꯤꯕꯁꯤ ꯀꯔꯤꯒꯤꯅꯣ ꯍꯥꯏꯗꯤ, ꯍꯧꯔꯤꯕꯗꯣ ꯂꯣꯏꯅꯕꯅꯦ, ꯂꯣꯏꯔꯤꯕꯗꯣ ꯍꯧꯔꯛꯅꯕꯅꯦ꯫ ꯄꯣꯛꯏꯕꯗꯣ ꯁꯤꯅꯅꯕꯅꯤ, ꯁꯤꯅꯅꯕꯗꯣ ꯄꯣꯛꯏꯕꯅꯤ꯫ ꯃꯔꯝꯗꯤ ꯁꯤꯔꯤꯕ ꯈꯨꯗꯤꯡꯒꯤ ꯑꯅꯧ ꯑꯅꯧꯕ ꯄꯣꯛꯂꯛꯀꯅꯤ꯫ ꯁꯤꯗꯗꯤ ꯄꯥꯃꯦꯜ ꯎ ꯑꯁꯤꯗ ꯎꯅꯥ ꯀꯦꯜꯂꯛꯇ꯭ꯔꯒꯗꯤ ꯑꯅꯧꯕ ꯃꯌꯣꯟ ꯁꯨꯡꯆꯣꯡ ꯆꯣꯡꯉꯣꯏ꯫ ꯅꯨꯃꯤꯗꯥꯡ ꯍꯥꯏꯕꯁꯤ ꯂꯩꯇ꯭ꯔꯒꯗꯤ ꯍꯌꯦꯡ ꯅꯣꯡꯉꯥꯜꯂꯛꯄ ꯍꯥꯏꯕꯁꯤ ꯂꯩꯔꯣꯏ꯫ ꯅꯥꯀꯦꯟꯊꯥ ꯂꯩꯇ꯭ꯔꯒꯗꯤ ꯌꯦꯅꯤꯡꯊꯥ ꯂꯥꯛꯑꯣꯏꯕ꯫ ꯁꯤꯅ ꯊꯥ 12ꯃꯛꯀꯤ ꯐꯤꯖꯣꯜ 12, ꯃꯍꯧꯁꯥ ꯐꯤꯖꯣꯜ 12 ꯍꯣꯡꯂꯛꯏꯕꯁꯤꯒꯤ, ꯃꯍꯧꯁꯥꯒꯤ ꯃꯁꯛ 12 ꯍꯣꯡꯂꯛꯏꯕ, ꯄꯟꯊꯥ ꯇꯔꯦꯠ ꯂꯩꯔꯛꯏꯕ ꯃꯌꯥꯝꯁꯦ ꯇꯥꯏꯕꯪ ꯃꯄꯣꯛꯇꯗ ꯎꯏꯌꯦꯕ꯫ ꯑꯗꯨꯅ ꯇꯥꯏꯕꯪ ꯃꯄꯣꯛꯄꯨ ꯀꯔꯤ ꯀꯧꯋꯦ? ꯐꯥꯏꯂꯦꯜ ꯀꯧꯋꯦ꯫ ꯈꯣꯌꯨꯝꯒꯤ ꯃꯄꯣꯛ ꯑꯣꯏꯅ ꯄꯟꯊꯧ ꯍꯩ ꯏꯄꯥꯒꯤ ꯃꯅꯥꯛꯇ ꯂꯩꯔꯤꯉꯩ ꯃꯗꯣ ꯑꯩꯈꯣꯏꯅ ꯀꯔꯤ ꯀꯧꯋꯦ? ꯋꯥꯛꯆꯤꯡ ꯀꯧꯕꯅꯦ꯫ ꯃꯇꯥꯡ ꯑꯁꯤꯗ ꯑꯩꯈꯣꯏꯅ ꯑꯃ ꯈꯟꯕ ꯌꯥꯏ꯫ ꯆꯛ ꯍꯥꯏꯕ ꯑꯃ ꯍꯥꯏꯅꯩ꯫ ꯀꯔꯤꯒꯤ ꯆꯛ? ꯍꯩ ꯆꯛ, ꯍꯌꯥ ꯆꯛ, ꯀꯣꯟꯅ ꯆꯛ, ꯂꯥꯡꯕ ꯆꯛ ꯍꯥꯏꯕ ꯀꯥꯡꯕꯨ ꯑꯃ, ꯍꯩ ꯆꯛ, ꯍꯌꯥ ꯆꯛ, ꯂꯥꯡꯕ ꯆꯛ, ꯀꯣꯟꯅ ꯆꯛ ꯍꯥꯏꯕ ꯀꯥꯡꯕꯨ ꯑꯃ, ꯃꯈꯜ ꯃꯈꯜ ꯂꯩ꯫ ꯑꯩꯅ ꯅꯤꯡꯁꯤꯡꯖꯔꯤꯕꯗꯤ ꯀꯣꯟꯅ ꯆꯛꯅ ꯀꯣꯟꯕ ꯈꯔ, ꯂꯥꯡꯕ ꯆꯛꯅ ꯀꯣꯟꯕ ꯈꯔ, ꯑꯅꯤ ꯁꯨꯏ꯫ ꯃꯁꯤ ꯃꯥꯒꯤ ꯃꯥꯒꯤ ꯋꯥꯉꯣꯏꯂꯣꯟꯅꯦ꯫ ꯍꯤꯟꯗꯨꯒꯤ ꯁꯩꯇ ꯖꯨꯒ, ꯇ꯭ꯔꯦꯇꯥ ꯖꯨꯒ, ꯗ꯭ꯋꯥꯄꯔ ꯖꯨꯒ, ꯀꯂꯤ ꯖꯨꯒ ꯍꯥꯏꯅ ꯈꯥꯏꯕꯗꯣ, ꯑꯗꯨꯒ ꯃꯥꯟꯅꯅ ꯍꯩ ꯆꯛ, ꯍꯌꯥ ꯆꯛꯁꯦ ꯑꯩꯈꯣꯏꯅ ꯄꯥꯅꯅꯕ ꯍꯣꯠꯅꯩ꯫ ꯀꯂꯤ ꯀꯨꯝꯁꯤꯡ ꯑꯁꯨꯛ ꯁꯨꯕꯗꯒꯤ ꯀꯂꯤ ꯀꯨꯝꯁꯤꯡ ꯑꯗꯨ ꯁꯨꯕ ꯐꯥꯎꯗꯣ, ꯃꯗꯨꯅ ꯑꯗꯨꯅꯦ, ꯑꯗꯨꯅ ꯑꯗꯨꯅꯦ, ꯃꯊꯪ ꯃꯊꯪ ꯍꯤꯁꯇ꯭ꯔꯤꯗ, ꯄꯨꯋꯥꯔꯤꯗ ꯇꯥꯡꯀꯛ ꯇꯥꯡꯀꯛ ꯅꯥꯏꯅ ꯂꯥꯛꯄ꯫ ꯈ꯭ꯔꯤꯁꯇ ꯏꯔꯥ ꯑꯗꯨ BCꯗꯒꯤꯅ AD ꯑꯁꯨꯛ ꯐꯥꯎꯅ ꯑꯗꯨ ꯀꯧꯔꯦ, ꯑꯗꯨꯗꯩꯅ ꯑꯗꯨ ꯀꯧꯔꯦ ꯍꯥꯏꯗꯅ ancient period, medieval period, modern period ꯍꯥꯏꯅ ꯈꯥꯏꯗꯅ, ꯑꯗꯨꯒꯤ ꯂꯩꯔꯤꯕ ꯄꯦꯔꯤꯗꯥꯏꯖꯦꯁꯟꯗꯣ ꯑꯗꯨꯃꯥꯏꯅ ꯍꯩ ꯆꯠ ꯍꯌꯥ ꯆꯠ ꯂꯥꯡꯕ ꯆꯠ ꯀꯣꯟꯅ ꯆꯠꯁꯨ ꯑꯩꯈꯣꯏꯅ ꯁꯤꯒꯤ ꯈꯥꯏꯗꯣꯛꯅꯕ ꯍꯣꯠꯅꯩꯌꯦꯕ, ꯀ꯭ꯂꯥꯁꯤꯐꯤꯀꯦꯁꯟ꯫ ꯑꯁꯤ ꯅꯠꯇꯦꯕ꯫ ꯄꯂꯦꯝ ꯏꯃꯥꯅ ꯇꯥꯛꯄꯤꯕ, ꯄꯟꯊꯧ ꯏꯄꯥꯅ ꯇꯥꯛꯄꯤꯕ ꯅꯠꯇꯦ꯫ ꯄꯟꯊꯧ ꯀꯥꯗ ꯂꯩꯔꯤꯉꯩ ꯃꯇꯝꯗꯣ ꯍꯩ ꯆꯠ ꯀꯧꯋꯦ꯫ ꯑꯗꯨꯗꯤ ꯍꯩ ꯆꯠꯁꯦ ꯍꯧꯖꯤꯛꯁꯨ ꯂꯩꯔꯤ, ꯅꯍꯥꯟꯋꯥꯏꯁꯨ ꯂꯩꯔꯤ, ꯍꯧꯖꯤꯛꯁꯨ ꯃꯤꯔꯣꯟꯕ ꯑꯉꯛꯄ ꯐꯪꯅ ꯂꯩꯔꯤꯅ, ꯃꯆꯥ ꯃꯁꯨ ꯄꯣꯛꯄ ꯗꯃꯥ ꯂꯩꯔꯤꯅ꯫ ꯑꯗꯨꯗꯤ ꯍꯩ ꯆꯠꯅ ꯍꯧꯔꯒ ꯍꯩ ꯆꯠꯀꯤꯅ ꯂꯣꯏꯕ ꯁꯤꯕꯨ ꯀꯔꯝꯕꯗ ꯂꯣꯏꯕ ꯂꯩꯒꯗꯒꯦꯕ? ꯍꯩ ꯆꯠ ꯍꯌꯥ ꯆꯠ ꯂꯥꯡꯕ ꯆꯠ ꯀꯣꯟꯅ ꯆꯠꯀꯤ ꯆꯠꯂꯣꯟ ꯊꯤꯔꯛꯄ, ꯆꯠꯀꯤ ꯈꯣꯡꯆꯠ ꯊꯤꯔꯛꯄꯗꯤ ꯀꯩꯅꯣ? ꯊꯋꯥꯏ ꯃꯥꯒꯤ ꯈꯣꯡꯆꯠꯅꯦ꯫ ꯊꯋꯥꯏ ꯃꯥꯅ ꯄꯟꯊꯧ ꯀꯥꯗ ꯅꯥꯎꯌꯨꯝ ꯁꯥꯅ ꯂꯩꯔꯤꯉꯩ ꯃꯇꯝꯗꯣ ꯍꯩ ꯆꯠꯅꯦ꯫ ꯄꯟꯊꯧ ꯏꯄꯥꯅ ꯄꯨꯕꯅꯦ꯫ ꯂꯝꯇꯥ ꯊꯥꯖꯠ ꯂꯥꯛꯄꯗ ꯄꯂꯦꯝ ꯀꯥꯗ ꯂꯤꯛꯂꯨ ꯂꯤꯛꯂꯥ ꯇꯥꯔꯛꯇꯅ ꯄꯂꯦꯝ ꯅꯥꯎꯄꯤ ꯂꯝꯗ ꯇꯥꯔꯛꯄ ꯊꯥ, ꯂꯝꯇꯥ ꯊꯥ꯫ ꯑꯗꯨꯗ ꯇꯥꯔꯛꯄ ꯃꯇꯝꯗꯣ ꯍꯌꯥ ꯆꯠ꯫ ꯍꯩ ꯍꯥꯏꯕꯅ ꯏꯄꯥꯅꯦ, ꯍꯌꯥ ꯍꯥꯏꯕꯅ ꯏꯃꯥꯅꯦ꯫ ꯊꯥꯕꯨꯡ ꯃꯥꯄꯟ ꯅꯧ ꯄꯨꯔꯛꯑꯦ꯫ ꯊꯥꯕꯨꯡ ꯃꯥꯄꯟ ꯅꯧ ꯄꯨꯔꯛꯑꯦ, 10ꯁꯨꯕꯗ ꯄꯣꯛꯄꯅꯦ꯫ ꯑꯗꯨꯒꯤꯗꯃꯛꯇ 10 ꯆꯪꯉꯦ ꯍꯥꯏꯗꯅ ꯊꯥꯕꯨꯡ 10 ꯅꯧ ꯄꯨꯕꯤ ꯄꯂꯦꯝ ꯏꯃꯥ ꯁꯩꯊꯥꯅꯕꯅꯦ꯫ ꯅꯥꯎꯄꯨꯕꯗꯤ 9ꯅꯤ꯫ ꯑꯗꯨꯅ ꯑꯗꯨꯒꯤ ꯊꯥꯕꯨꯡ ꯃꯥꯄꯟ ꯅꯥꯎꯄꯨꯔꯒ ꯂꯩꯔꯤꯉꯩ ꯃꯇꯝ, ꯊꯥ ꯊꯥꯗꯨꯗ ꯄꯟꯊꯧ ꯏꯄꯥ ꯃꯥꯄꯟꯅ, ꯄꯂꯦꯝ ꯏꯃꯥ ꯃꯥꯄꯟꯅ ꯑꯉꯥꯡ ꯅꯋꯥꯗꯨꯕꯨ ꯄꯂꯦꯝ ꯂꯤꯟ ꯎꯟꯕꯤ ꯂꯤꯟꯀꯣꯏꯅꯨꯡꯗ, ꯂꯥꯏꯖ ꯏꯋꯥꯅꯨꯡꯗ, ꯅꯋꯥ ꯅꯥꯎꯌꯨꯝ ꯁꯥꯅ ꯁꯃꯨ ꯍꯛꯆꯥꯡ ꯁꯦꯝꯒꯠꯄ ꯁꯥꯒꯠꯄ ꯃꯇꯝꯗꯣ, ꯀꯗꯥꯏꯗ? ꯄꯂꯦꯝ ꯏꯃꯥꯒꯤ ꯄꯤꯕꯨꯛꯅꯨꯡꯗ꯫ ꯑꯗꯨ ꯀꯩꯅꯣ? ꯍꯩꯌꯥꯆꯟ꯫ ꯄꯂꯦꯝ ꯏꯃꯥꯅ ꯅꯥꯎꯄꯨꯔꯤꯕ ꯃꯇꯝꯗꯣ ꯍꯩꯌꯥꯆꯟ꯫ ꯄꯂꯦꯝ ꯄꯟꯊꯧ ꯊꯧꯖꯥꯟꯗꯒꯤ ꯈꯣꯌꯨꯝ ꯃꯥꯒꯤ ꯃꯊꯧꯖꯥꯟ ꯐꯪꯉꯀꯥꯟꯗ ꯇꯥꯏꯕꯪ ꯂꯥꯡ ꯑꯣꯜꯂꯦ꯫ ꯂꯥꯡꯕ ꯆꯪꯉꯦ꯫ ꯇꯥꯏꯕꯪ ꯂꯥꯡꯑꯣꯜ ꯑꯊꯣꯏꯕꯅꯦ, ꯄꯂꯦꯝ ꯃꯁꯛ ꯇꯥꯟꯕꯅꯦ, ꯄꯟꯊꯧ ꯃꯁꯛ ꯇꯥꯟꯕꯅꯦ, ꯄꯥꯒꯤ ꯄꯥꯔꯝ ꯊꯤꯖꯕ, ꯄꯨꯒꯤ ꯄꯨꯔꯝ ꯊꯤꯖꯕ, ꯄꯂꯦꯝ ꯄꯟꯊꯧꯒꯤ ꯃꯇꯤꯛ ꯃꯌꯥꯏ ꯐꯪꯖꯕꯗꯤ ꯇꯥꯏꯕꯪ ꯂꯥꯡꯑꯣꯜꯂꯕ ꯃꯇꯝꯗꯅꯦ꯫ ꯄꯂꯦꯝꯒꯤ ꯈꯣꯝꯂꯥꯡ ꯃꯥꯌꯣꯛꯅꯕ ꯐꯪꯖꯕ, ꯄꯟꯊꯧꯒꯤ ꯁꯥꯃꯨ ꯅꯝꯗ ꯇꯣꯡꯖꯕ ꯐꯪꯕꯗꯤ ꯄꯂꯦꯝ ꯄꯟꯊꯧ ꯅꯥꯏꯔꯛꯇꯅ ꯇꯥꯏꯕꯪ ꯑꯣꯜꯂꯛꯄꯗꯅꯤ꯫ ꯃꯔꯝ ꯑꯗꯨꯅ ꯑꯁꯤꯃꯨꯛ ꯊꯣꯏꯕ ꯂꯩꯇꯦꯌꯦ꯫ ꯑꯗꯨꯅꯨꯡꯒꯤꯗꯃꯛꯇ ꯇꯥꯏꯕꯪ ꯃꯄꯣꯛꯄꯨ ꯐꯥꯏꯔꯦꯜ ꯀꯧꯕꯅꯦ꯫ ꯃꯊꯪꯗꯤ ꯀꯩꯗꯧꯅꯤ? ꯇꯥꯏꯕꯪ ꯃꯄꯣꯛꯀꯤ ꯇꯨꯡꯁꯤꯗꯗꯤ ꯏꯀꯣꯟ ꯀꯣꯟꯅ ꯂꯥꯛꯀꯗꯕ ꯆꯛ, ꯆꯛ ꯍꯥꯏꯕꯗꯤ ꯃꯇꯝ ꯍꯥꯏꯕꯅꯤ꯫ ꯑꯗꯨꯅ ꯀꯣꯟꯅ ꯂꯥꯛꯀꯗꯕ ꯆꯛꯇꯣ ꯃꯗꯨꯕꯨ ꯀꯣꯟꯅ ꯆꯛ ꯀꯧꯕꯅꯤ꯫ ꯀꯣꯟꯅ ꯂꯥꯛꯀꯗꯕ ꯆꯛꯇꯤ ꯀꯩꯅꯣ? ꯇꯥꯏꯕꯪ ꯊꯋꯥꯏꯗꯣ ꯊꯥꯔꯕ ꯃꯇꯝꯗ, ꯊꯋꯥꯏ ꯑꯁꯤꯅ ꯈꯝꯅꯨꯡ ꯂꯝꯕꯤꯗꯨꯗ ꯀꯣꯔꯧ ꯅꯣꯡꯒꯥ ꯇꯝꯕꯒꯤ ꯈꯣꯡꯆꯠꯇꯣ, ꯃꯗꯨ ꯈꯝꯅꯨꯡ ꯈꯣꯡꯆꯠꯇꯣ, ꯀꯣꯔꯧ ꯊꯋꯥꯏ ꯅꯣꯡꯒꯥꯔꯣꯜꯒꯤ ꯊꯋꯥꯏ ꯅꯣꯡꯒꯥ ꯇꯝꯕ ꯄꯟꯊꯧ ꯀꯥꯗ ꯌꯧꯅꯕ ꯆꯠꯄ ꯈꯣꯡꯆꯠ ꯑꯗꯨꯕꯨ ꯀꯔꯤꯅꯣ ꯍꯥꯏꯕ ꯃꯇꯝꯗ ꯀꯣꯟꯅꯆꯠ ꯀꯧꯏ꯫ ꯃꯥꯅ ꯏꯀꯣꯟ ꯀꯣꯟꯅꯅ ꯀꯣꯟꯅꯆꯠ ꯀꯧꯏ꯫ ꯑꯗꯣ ꯃꯁꯦ ꯋꯥꯍꯟꯊꯣꯛ ꯑꯃꯗꯁꯨ ꯍꯪꯉꯤ꯫ ꯍꯩ ꯏꯄꯥ, ꯍꯌꯥ ꯏꯄꯥ, ꯍꯌꯥ ꯏꯃꯥ, ꯍꯩ ꯆꯠ, ꯍꯌꯥ ꯆꯠ ꯍꯥꯏꯔꯀꯥꯟꯗ ꯀꯣꯟꯅꯆꯠ ꯍꯥꯏꯔꯤꯁꯤꯅ ꯄꯂꯦꯝ ꯏꯃꯥꯒꯤ ꯅꯥꯎꯕꯤ ꯅꯨꯡꯗ ꯀꯣꯟꯕ ꯃꯇꯝꯗꯣ, ꯃꯤꯔꯣꯜꯂꯤꯉꯩ ꯃꯇꯝꯗꯣ ꯄꯂꯦꯝ ꯏꯃꯥꯅ ꯀꯣꯟꯕꯤꯕꯅꯦꯅ ꯀꯣꯟꯅꯆꯠꯅ ꯍꯥꯜꯂꯀꯥꯟꯗ ꯄꯣꯛꯂꯛꯀꯗꯕꯅꯦ ꯍꯥꯏꯔꯗꯤ ꯂꯥꯡꯕ ꯆꯠꯇ ꯂꯣꯏꯁꯤꯟꯕꯁꯨ ꯌꯥꯎꯋꯦ꯫ ꯀꯣ, ꯍꯩ ꯆꯠ, ꯍꯌꯥ ꯆꯠ, ꯀꯣꯟꯅ ꯆꯠ, ꯂꯥꯡꯕ ꯆꯠ ꯍꯥꯏꯅ ꯄꯥꯕ꯫ ꯑꯗꯨ ꯃꯊꯛ ꯃꯈꯥ ꯑꯣꯟꯅꯩꯅ ꯈꯜꯂꯤ꯫ ꯍꯌꯥ ꯆꯠꯇ ꯑꯅꯤ ꯂꯣꯜꯂꯤ꯫ ꯑꯗꯨꯅ ꯁꯤꯕꯒꯤꯁꯨ ꯌꯥꯎꯗ꯭ꯔꯦ꯫ ꯂꯥꯡꯑꯣꯜꯂꯒ ꯑꯗꯨꯝ ꯇꯣꯛꯈ꯭ꯔꯦ꯫ ꯀꯣꯔꯧ ꯅꯣꯡꯒꯥ ꯂꯝꯕꯤ, ꯀꯣꯔꯧ ꯅꯣꯡꯒꯥ ꯆꯠꯄꯒꯤ ꯂꯝꯕꯤꯁꯨ ꯃꯗꯨꯁꯨ ꯌꯥꯎꯗꯦ꯫ ꯃꯔꯝ ꯑꯗꯨꯅ ꯄꯂꯦꯝ ꯄꯟꯊꯧꯅ ꯇꯥꯛꯄꯤꯔꯛꯄꯗꯗꯤ, ꯁꯂꯥꯏꯀꯣꯟꯗ ꯇꯥꯛꯄꯤꯔꯛꯄꯗꯗꯤ ꯀꯔꯤ ꯇꯥꯛꯄꯤꯔꯛꯀꯦ ꯍꯥꯏꯕ ꯃꯇꯝꯗ, ꯄꯟꯊꯧ ꯀꯥꯗ ꯂꯩꯔꯤꯉꯩꯒꯤ ꯃꯇꯝꯕꯨ ꯍꯩ ꯆꯠ ꯀꯧꯋꯦ, ꯄꯂꯦꯝ ꯀꯥꯗ ꯂꯩꯔꯤꯉꯩ ꯃꯇꯝꯕꯨ ꯍꯌꯥ ꯆꯠ ꯀꯧꯋꯦ꯫ ꯇꯥꯏꯕꯪ ꯂꯥꯡꯑꯣꯜꯂꯦꯗꯅ ꯇꯥꯏꯕꯪ ꯃꯊꯧ ꯃꯉꯝ ꯄꯥꯡꯅ ꯇꯥꯏꯕꯪ ꯁꯤꯟꯊꯥ ꯂꯥꯡꯉꯤꯉꯩ ꯃꯇꯝꯁꯦ, ꯃꯁꯤꯅꯅꯦ ꯂꯥꯡꯕ ꯆꯠ ꯀꯧꯋꯦ꯫ ꯇꯥꯏꯕꯪ ꯄꯨꯟꯁꯤ ꯂꯣꯏꯔꯀꯥꯟꯗ ꯃꯁꯤꯟ ꯁꯤꯟꯊꯥ ꯊꯥꯔꯀꯥꯟꯗ ꯀꯣꯔꯧ ꯅꯣꯡꯒꯥ ꯇꯝꯕꯒꯤ ꯊꯋꯥꯏ ꯈꯣꯡꯆꯠꯇꯣ ꯃꯗꯨꯕꯨ ꯀꯔꯤ ꯀꯧꯒꯦ ꯍꯥꯏꯕꯗꯨꯅ ꯀꯣꯟꯅ ꯆꯠ ꯀꯧꯋꯦ꯫ ꯑꯗꯨꯅ ꯆꯠꯀꯤ ꯆꯠꯂꯝꯁꯦ ꯃꯔꯤꯅꯦ꯫ ꯆꯛꯀꯤ ꯆꯛꯂꯝ ꯃꯔꯤꯁꯤꯗ ꯆꯩꯊꯦꯛ ꯃꯔꯤ ꯅꯥꯏꯕꯗꯤ ꯊꯋꯥꯏ ꯃꯥꯒꯤ ꯈꯣꯡꯆꯠꯅꯦ ꯍꯥꯏꯅ ꯇꯝꯕꯤꯕꯅꯤ꯫ ꯑꯗꯨ ꯑꯩꯈꯣꯏꯅ ꯂꯩꯔꯤꯕ ꯃꯤꯠ ꯑꯇꯣꯞꯄꯒꯤ ꯁꯩꯇ ꯖꯨꯒ, ꯗ꯭ꯋꯥꯄꯔ ꯖꯨꯒ, ꯇ꯭ꯔꯦꯇꯥ ꯖꯨꯒꯀꯤꯗꯨ ꯑꯗꯨ ꯅꯠꯇꯦ꯫ ꯑꯗꯨꯅ ꯆꯛꯀꯤ ꯆꯛꯂꯣꯟ ꯃꯔꯤꯗꯤ ꯃꯤꯑꯣꯏꯕ ꯍꯥꯏꯕꯁꯤꯅ ꯍꯦꯛ ꯂꯩꯔꯤꯕ ꯃꯈꯩ, ꯃꯥꯂꯦꯝ ꯍꯥꯏꯕꯁꯤꯅ ꯍꯦꯛ ꯂꯩꯔꯤꯕ ꯃꯈꯩ, ꯍꯧꯗ ꯅꯠꯇꯅ ꯂꯩꯅꯤ, ꯂꯣꯏꯗ ꯅꯠꯇ ꯂꯩꯅꯤ꯫ ꯃꯔꯝꯗꯤ ꯑꯉꯥꯡꯗꯤ ꯁꯦꯀꯦꯟ ꯑꯃꯗ ꯂꯥꯈ ꯑꯁꯨꯛ ꯑꯁꯨꯛ ꯄꯣꯛꯏ ꯍꯥꯏꯗꯅ ꯇꯧꯔꯗꯅ ꯃꯣꯏꯒꯤ ꯁ꯭ꯇꯦꯇꯤꯁꯇꯤꯛꯁꯀꯤ ꯀꯥꯡꯕꯨꯅ ꯄꯥꯔꯒ ꯄꯨꯊꯣꯛꯇꯅ ꯂꯩꯅꯤ ꯋꯥꯔꯜꯒꯤ ꯑꯣꯏꯅ꯫ ꯑꯗꯨ ꯑꯩꯈꯣꯏꯅ ꯂꯣꯏꯈ꯭ꯔꯕ ꯃꯇꯝꯗꯧꯅ ꯑꯩꯈꯣꯏꯅ ꯈꯟꯕ ꯌꯥꯗꯦ꯫ ꯂꯣꯏꯈ꯭ꯔꯗꯤ ꯀꯔꯤꯅꯣ? ꯆꯛꯄꯤ ꯆꯛꯅꯥꯎ ꯆꯛ ꯑꯅꯤ ꯂꯩꯌꯦ꯫ ꯆꯛꯄꯤ ꯍꯥꯏꯕꯗꯤ ꯈꯣꯌꯨꯝ ꯆꯛꯄꯨ ꯆꯛꯄꯤ ꯀꯧꯋꯦ, ꯇꯥꯏꯕꯪ ꯆꯛꯅ ꯆꯛꯅꯥꯎ ꯀꯧꯋꯦ꯫ ꯑꯗꯨꯅ ꯆꯛꯄꯤ ꯆꯛꯅ ꯈꯨꯟꯊꯣꯛꯄ ꯍꯥꯏꯗꯤ ꯈꯣꯌꯨꯝ ꯈꯨꯟꯊꯣꯛꯂꯣꯟ ꯋꯥ, ꯇꯥꯏꯕꯪ ꯈꯨꯟꯊꯣꯛꯂꯣꯟꯅ ꯆꯛꯅꯥꯎ ꯈꯨꯟꯊꯣꯛꯄ꯫ ꯑꯗꯨꯅ ꯆꯛꯅꯥꯎ ꯈꯨꯟꯊꯣꯛꯂꯣꯟꯒꯤ ꯂꯥꯛꯄ ꯃꯇꯝꯗ ꯉꯁꯥꯏꯒꯤ ꯊꯋꯥꯏ ꯃꯥꯒꯤ, ꯇꯥꯏꯕꯪ ꯊꯋꯥꯏ ꯃꯥꯒꯤ ꯈꯣꯡꯆꯠ ꯂꯥꯛꯑꯦꯕ꯫ ꯑꯗꯨꯅ ꯉꯁꯥꯏꯒꯤ ꯐꯥꯏꯂꯦꯜ ꯊꯥ ꯍꯥꯏꯕꯁꯦ, ꯃꯁꯤꯕꯨ ꯀꯔꯤꯅꯣ ꯍꯥꯏꯕ ꯃꯇꯝꯗ, ꯇꯥꯏꯕꯪꯅ ꯍꯤꯡꯉꯤꯉꯩ ꯄꯨꯟꯁꯤꯁꯦ, ꯑꯁꯤꯕꯨ ꯐꯥꯏꯂꯦꯜ ꯀꯧꯋꯦ꯫ ꯃꯤꯊꯣꯏ ꯃꯤꯍꯦꯟ ꯑꯣꯏꯅꯕ ꯇꯥꯏꯕꯪꯅ ꯃꯁꯥ ꯃꯁꯥꯒꯤ ꯃꯇꯤꯛ ꯃꯌꯥꯏ ꯍꯦꯟꯒꯠꯅꯕ ꯏꯂꯥꯠ ꯊꯧꯅꯤ ꯇꯧꯋꯦ ꯃꯇꯝ ꯃꯇꯝꯒꯤ꯫ ꯃꯣꯕꯥꯏꯜ ꯕꯦꯇ꯭ꯔꯤ ꯁꯤꯔꯀꯥꯟꯗ ꯆꯥꯔꯖ ꯇꯧꯕꯒꯨꯝꯕꯅꯤꯀꯣ꯫ ꯍꯦꯛ ꯍꯦꯛ ꯆꯥꯔꯖ ꯇꯧꯕꯒꯤ ꯇꯉꯥꯏ ꯐꯗꯕ ꯂꯩꯌꯦꯕ꯫ ꯑꯗꯨꯗ ꯐꯥꯏꯂꯦꯜ ꯊꯥꯁꯤꯗ ꯀꯅꯥ ꯈꯣꯏꯔꯝꯃꯦ? ꯅꯥꯎꯄꯨ ꯊꯥꯗ ꯄꯨꯔꯛꯄꯒꯤ ꯐꯥꯏꯂꯦꯜ ꯊꯥꯗ ꯈꯨꯔꯨꯝꯕ ꯂꯥꯏꯅ ꯑꯃꯅꯤ꯫ ꯇꯨꯃꯥꯡ ꯂꯥꯛꯄ ꯄꯟꯊꯧ ꯏꯄꯥ ꯈꯨꯔꯨꯝꯃꯤ꯫ ꯃꯗꯨꯒꯤ ꯅꯥꯎꯄꯨꯒꯤꯅ꯫ ꯑꯗꯨ ꯅꯠꯇꯕ, ꯊꯥ 12ꯒꯤ ꯂꯩꯔꯤꯕ ꯃꯁꯤꯗ ꯐꯥꯏꯔꯦꯜ ꯑꯣꯏꯕ ꯊꯥ ꯑꯁꯤꯗꯤ ꯇꯥꯏꯕꯪ ꯄꯨꯟꯁꯤꯒꯤ ꯄꯣꯛꯄꯗꯒꯤꯅ ꯁꯤꯕ ꯐꯥꯎꯒꯤꯁꯦ ꯂꯥꯛꯁꯜꯂꯒ ꯃꯇꯝ ꯃꯇꯝꯒꯤ ꯃꯍꯤ ꯃꯌꯥꯏ, ꯈꯣꯌꯨꯝ ꯃꯇꯤꯛ ꯃꯌꯥꯏ ꯄꯤꯕꯤꯅꯕ ꯀꯅꯥ ꯈꯣꯏꯔꯝꯒꯗꯒꯦ ꯍꯥꯏꯗ ꯀꯣꯂꯨꯝ ꯂꯤꯛꯃꯥꯕ ꯄꯟꯊꯧ ꯏꯄꯥ ꯈꯣꯏꯔꯝꯕꯅꯤ꯫ ꯀꯣꯂꯨꯝ ꯂꯤꯛꯃꯥꯕ ꯄꯟꯊꯧ ꯏꯄꯥꯁꯤ ꯁꯛꯂꯣꯟ ꯌꯥꯝꯃꯦ, ꯃꯊꯧ ꯃꯉꯝ ꯂꯩ, ꯌꯥꯝ ꯀꯜꯂꯦ꯫ ꯈꯨꯗꯝ ꯑꯣꯏꯅ ꯍꯥꯏꯔꯕꯗ, ꯀꯣꯂꯨꯝ ꯂꯤꯛꯃꯥꯕ ꯍꯥꯏꯕꯁꯤꯗ ꯑꯅꯤꯈꯛ ꯂꯩ꯫ ꯀꯣꯂꯨꯝꯕ ꯍꯥꯏꯕ ꯑꯃꯅꯦ, ꯂꯤꯛꯃꯥꯕ, ꯃꯥꯅ ꯀꯔꯤ ꯑꯣꯏꯔꯛꯇꯣꯏꯕ ꯍꯥꯏꯕ ꯃꯇꯝꯗ ꯂꯝꯃꯤꯟꯕꯁꯨ ꯀꯧꯏ꯫ ꯀꯣꯂꯨꯝ ꯂꯤꯛꯃꯥꯕꯅ ꯀꯣꯂꯨꯝ ꯂꯝꯃꯤꯟꯕ ꯑꯣꯏ꯫ ꯀꯣꯂꯨꯝ ꯂꯤꯛꯃꯥꯕ ꯍꯥꯏꯕꯁꯤꯅ ꯑꯇꯣꯞꯄ ꯑꯃꯅꯤ ꯀꯣ꯫ ꯑꯗꯒꯤꯗꯤ ꯂꯝꯃꯤꯟꯕ ꯍꯥꯏꯕꯁꯤꯅ ꯑꯇꯣꯞꯄ ꯑꯃꯅꯤ꯫ ꯂꯝꯃꯤꯟꯕꯁꯤꯒꯤ ꯑꯄꯨꯟꯕ ꯃꯃꯤꯡꯗꯤ ꯀꯔꯤ ꯀꯧꯏ ꯍꯥꯏꯕ ꯃꯇꯝꯗ ꯃꯤꯔꯦꯟ ꯂꯝꯃꯤꯟꯕ ꯀꯧꯏ꯫ ꯃꯤꯔꯦꯟ ꯂꯝꯃꯤꯟꯕ ꯄꯟꯊꯧ ꯏꯄꯥꯒ ꯀꯣꯂꯨꯝ ꯂꯤꯛꯃꯥꯕꯒ ꯑꯅꯤꯁꯤꯅ ꯑꯃꯠꯇ ꯄꯨꯜꯂꯛꯑꯀꯥꯟꯗ ꯀꯣꯂꯨꯝ ꯂꯝꯃꯤꯟꯕ ꯍꯥꯏꯅ ꯑꯣꯜꯂꯦ꯫ ꯁꯟꯊꯨꯞꯂꯦꯟ ꯑꯄꯥꯟꯕꯒꯤ ꯐꯝꯕꯥꯜ ꯊꯣꯡꯗ ꯊꯣꯡꯂꯣꯟ ꯑꯅꯤ ꯅꯥꯏꯕꯗꯤ ꯁꯟꯊꯨꯝꯂꯦꯟꯅ ꯄꯥꯟꯕꯒꯤ ꯐꯝꯕꯥꯜ ꯊꯣꯡꯒꯤ ꯑꯍꯥꯟꯕ ꯊꯣꯡꯗꯨꯗꯤ ꯀꯅꯥꯅ ꯉꯥꯛꯑꯦ? ꯃꯤꯔꯦꯟ ꯂꯝꯃꯤꯟꯕ ꯄꯟꯊꯧ ꯏꯄꯥꯅ ꯉꯥꯛꯑꯦ꯫ ꯑꯅꯤꯁꯨꯕ ꯊꯣꯡꯗꯤ ꯀꯅꯥꯅ ꯂꯥꯛꯑꯦ? ꯀꯣꯔꯨꯝ ꯂꯥꯛꯄ ꯄꯟꯊꯧ ꯏꯄꯥꯅ ꯉꯥꯛꯑꯦ꯫ ꯑꯗꯨꯅ ꯊꯣꯡꯂꯣꯟ ꯑꯅꯤꯗꯨ ꯂꯥꯜꯂꯒ ꯑꯍꯨꯝꯁꯨꯕꯗ ꯀꯅꯥ ꯂꯩꯔꯦ? ꯁꯟꯊꯨꯞꯂꯦꯟ ꯑꯄꯥꯟꯕ ꯁꯟꯊꯣꯡ ꯄꯨꯡꯃꯥꯏ ꯂꯦꯞꯅ ꯊꯧꯖꯥꯜ ꯂꯟꯀꯨꯕꯤꯔꯤꯕ ꯄꯟꯊꯧ ꯏꯄꯥꯗꯣ ꯂꯩ꯫ ꯑꯗꯨ ꯑꯣꯏꯔꯗꯤ ꯑꯅꯤꯗꯨꯅ ꯑꯃꯠꯇ ꯑꯣꯏꯔꯛꯄ ꯃꯇꯝꯗ ꯄꯟꯊꯧ ꯊꯣꯡꯂꯣꯟ ꯍꯥꯡꯕꯤꯌꯣ ꯍꯥꯏꯗꯅ ꯍꯥꯏꯔꯛꯄ ꯃꯇꯝꯗꯗꯤ ꯁꯣꯝ ꯅꯥꯀꯟꯒꯤ ꯃꯇꯦꯛ ꯑꯃ ꯂꯧ, ꯁꯣꯝ ꯅꯥꯀꯟꯒꯤ ꯃꯇꯦꯛ ꯑꯃ ꯂꯧ ꯇꯧꯔꯒ ꯀꯨꯔꯨꯝ ꯂꯝꯃꯤꯟꯕ ꯄꯟꯊꯧ ꯏꯄꯥ ꯍꯥꯏꯅ ꯀꯧꯔꯤꯅꯤ꯫ ꯀꯨꯔꯨꯝ ꯂꯝꯃꯤꯟꯕ ꯄꯟꯊꯧ ꯏꯄꯥꯅ ꯀꯩꯗꯧꯅꯦ? ꯁꯤꯟꯊꯥ ꯀꯨꯔꯨꯝ ꯂꯥꯛꯑꯦ꯫ ꯇꯥꯏꯕꯪ ꯁꯤꯟꯊꯥꯗꯣ ꯅꯪ ꯇꯧꯔꯣ, ꯁꯤꯅ ꯑꯗꯨ ꯇꯧꯔꯣ, ꯑꯗꯨ ꯇꯧꯔꯣ, ꯈꯣꯌꯨꯝ ꯅꯪꯅ ꯑꯗꯨ ꯇꯧꯔꯣ, ꯑꯗꯨ ꯇꯧꯔꯣ ꯍꯥꯏꯕꯒꯤ ꯁꯤꯟꯗꯣꯛ ꯁꯤꯟꯖꯤꯟ ꯇꯧꯔꯤꯕ ꯁꯤꯟꯊꯥ ꯀꯨꯔꯨꯝ ꯂꯥꯛꯄ ꯑꯣꯏꯔꯤꯗꯣ ꯀꯅꯥꯅꯣ ꯍꯥꯏꯕ ꯃꯇꯝꯗ ꯀꯨꯔꯨꯝ ꯂꯝꯃꯤꯟꯕ ꯄꯟꯊꯧ ꯏꯄꯥꯅꯤ꯫ ꯀꯨꯔꯨꯝ ꯂꯝꯃꯤꯟꯕ ꯄꯟꯊꯧ ꯏꯄꯥꯅ ꯁꯤꯟꯊꯥ ꯀꯨꯔꯨꯝ ꯂꯥꯛꯄꯗꯒꯤ ꯑꯃꯨꯛ ꯃꯊꯧ ꯄꯥꯡꯕ ꯃꯇꯝꯗꯗꯤ ꯀꯔꯤ ꯀꯧꯔꯦ? ꯁꯤꯟꯊꯥ ꯀꯨꯔꯨꯝ ꯂꯥꯡꯕ ꯑꯣꯏꯔꯦ꯫ ꯑꯗꯨꯅ ꯍꯥꯏꯔꯤꯕꯗꯨ ꯁꯤꯟꯊꯥ ꯀꯨꯔꯨꯝ ꯂꯥꯡꯕ ꯑꯣꯏꯔꯒꯅ ꯃꯊꯧ ꯄꯥꯡꯉꯦ, ꯁꯤꯟꯊꯥ ꯀꯨꯔꯨꯝ ꯂꯥꯛꯄ ꯑꯣꯏꯔꯒꯅ ꯃꯊꯧ ꯄꯤꯔꯦ꯫ ꯄꯤꯔꯤꯕ ꯃꯤꯗꯣ, ꯈꯣꯌꯨꯝ ꯂꯥꯏꯗꯣ, "ꯅꯪ ꯑꯗꯨ ꯇꯧꯔꯣ, ꯑꯗꯨ ꯇꯧꯔꯣ, ꯑꯗꯨ ꯇꯧꯔꯣ" ꯍꯥꯏꯗꯣ꯫ ꯑꯗꯨꯅ ꯍꯤꯡꯉꯤꯕ ꯇꯥꯏꯕꯪ ꯄꯨꯟꯁꯤꯁꯤꯗ ꯑꯩꯒꯤ ꯏꯁꯤꯟ ꯁꯤꯟꯊꯥ ꯄꯤꯕꯤꯌꯣ, ꯑꯩꯒꯤ ꯏꯁꯤꯟ ꯁꯤꯟꯊꯥ ꯄꯥꯡꯖꯒꯦ, ꯄꯂꯦꯝ ꯁꯤꯟꯊꯥ ꯄꯥꯡꯖꯒꯦ, ꯄꯟꯊꯧ ꯁꯤꯟꯊꯥ ꯄꯥꯡꯖꯒꯦ꯫ ꯃꯗꯨꯅ ꯇꯥꯏꯕꯪ ꯁꯤꯟꯊꯥ ꯑꯣꯏꯔꯗꯅ ꯄꯂꯦꯝ ꯄꯟꯊꯧꯒꯤ ꯊꯧꯒꯜ ꯇꯧꯕ ꯁꯛꯆꯒꯦ, ꯄꯨꯟꯁꯤ ꯃꯍꯩ ꯌꯥꯟꯕ ꯑꯣꯏꯖꯒꯦꯅ ꯍꯥꯏꯔꯒꯗꯤ, ꯃꯊꯧ ꯄꯤꯕꯗꯨ ꯀꯅꯥꯅ ꯄꯤꯒꯦ? ꯁꯤꯟꯊꯥ ꯀꯣꯂꯨꯞ ꯂꯥꯛꯄ ꯄꯟꯊꯧ ꯏꯄꯥꯅ ꯄꯤꯌꯦ꯫ ꯀꯅꯥꯅ ꯁꯤꯟꯊꯥ ꯀꯣꯂꯨꯞ ꯂꯥꯡꯉꯛꯀꯗꯣꯏꯅꯣ? ꯑꯩꯅ, ꯑꯩꯒꯤ ꯈꯨꯃꯨꯛ ꯄꯟꯊꯧꯅ ꯑꯩꯅ ꯃꯊꯧ ꯄꯥꯡꯉꯛꯀꯗꯣꯏꯅꯦꯕ꯫ ꯑꯗꯨꯗꯗꯤ ꯑꯩꯅ ꯉꯝꯃꯦ, ꯑꯩꯅ ꯄꯥꯡꯉꯦ, ꯑꯩꯅ ꯉꯝꯗ꯭ꯔꯦ, ꯑꯩꯒꯤ ꯁꯤꯟꯊꯥ ꯄꯟꯊꯧꯅ ꯄꯥꯡꯉꯦ, ꯑꯩꯒꯤ ꯁꯤꯟꯊꯥ ꯄꯟꯊꯧꯅ ꯉꯝꯗ꯭ꯔꯦ, ꯏꯄꯨ ꯃꯥꯏꯆꯧꯅ ꯄꯥꯡꯉꯦ, ꯏꯄꯨ ꯃꯥꯏꯆꯧꯅ ꯉꯝꯗ꯭ꯔꯦ, ꯆꯤꯡꯉꯨ ꯈꯣꯌꯨꯝꯁꯤꯡꯅ ꯄꯥꯡꯉꯦ꯫ ꯑꯗꯨꯅ ꯁꯤꯟꯊꯥ ꯀꯨꯔꯨꯝ ꯂꯥꯛꯄ ꯀꯅꯥꯅꯣ? ꯁꯤꯟꯊꯥ ꯀꯨꯔꯨꯝ ꯂꯥꯡꯕ ꯀꯅꯥꯅꯣ? ꯀꯨꯔꯨꯝ ꯂꯝꯖꯤꯡꯕ ꯀꯅꯥꯅꯣ? ꯊꯣꯡꯉꯥꯛ ꯀꯨꯂꯨꯝꯕ ꯀꯅꯥꯅꯣ? ꯃꯤꯔꯦꯟ ꯂꯝꯖꯤꯡꯕ ꯀꯅꯥꯅꯣ? ꯈꯪꯒꯗꯕꯅꯤ꯫ ꯑꯁꯤꯒꯤ ꯄꯔꯝꯁꯦ ꯈꯪꯗ꯭ꯔꯒꯗꯤ ꯂꯥꯏꯊꯧ ꯇꯧꯕ ꯌꯥꯔꯣꯏ꯫ ꯉꯁꯤ ꯑꯩꯕꯨ ꯁꯤꯟꯊꯥ ꯄꯤꯔꯛꯏꯕ, ꯑꯁꯣꯝꯗꯁꯨ ꯑꯩꯈꯣꯏꯅ ꯂꯥꯏꯔꯣꯟꯗ ꯁꯣꯜꯂꯤꯅꯤ꯫ ꯍꯥꯎ ꯍꯥꯏ ꯀꯣꯔꯧ ꯃꯆꯤ ꯋꯥꯡꯕ ꯃꯅꯥꯎꯅꯤ ꯀꯥꯏꯅ ꯇꯧꯕ ꯑꯃ ꯂꯩꯈ꯭ꯔꯦ꯫ ꯑꯗꯨ ꯂꯣꯏꯔꯒꯅ ꯀꯤ ꯌꯣꯏꯒ ꯃꯦꯟꯒ ꯌꯥꯏꯒ ꯊꯧꯔꯤ ꯊꯧꯌꯥ ꯂꯥꯡꯕ ꯊꯧꯔꯤ ꯊꯧꯗꯦ ꯂꯥꯡꯕ ꯊꯧꯔꯤ ꯊꯕꯥ ꯄꯣꯛꯊꯧ ꯇꯝꯃꯤ ꯊꯕꯥ ꯃꯥꯁꯨ ꯂꯥꯡ ꯃꯗꯨꯗ ꯅꯪ ꯑꯗꯨ ꯇꯧꯔꯣ ꯍꯥꯏꯗꯅ ꯊꯧꯗꯨ ꯄꯤꯔꯛꯑꯒ ꯊꯧꯗꯨ ꯇꯧꯒꯦ ꯍꯥꯏꯗꯅ ꯌꯥꯔꯤꯕ ꯁꯤꯟꯊꯥ ꯀꯨꯔꯨꯝ ꯂꯥꯡꯒꯗꯧꯔꯤꯕꯗꯨ ꯀꯅꯥꯅꯣ? ꯑꯗꯨꯗꯤ ꯅꯨꯃꯤꯠꯇꯨꯕꯨ ꯄꯨꯔꯤꯕ, ꯅꯨꯃꯤꯠꯇꯨꯗ ꯅꯪ ꯁꯤꯟꯊꯥꯗꯣ ꯑꯗꯨ ꯇꯧꯔꯣ ꯍꯥꯏꯗꯅ ꯄꯤꯔꯛꯀꯗꯧꯕ ꯈꯣꯌꯨꯝ ꯂꯥꯏꯆꯠ ꯈꯪꯕ ꯇꯥꯕ ꯅꯠꯇ꯭ꯔꯣ? ꯀꯔꯝꯕ ꯈꯣꯌꯨꯝ ꯂꯥꯏꯅ ꯀꯔꯤ ꯇꯧ ꯍꯥꯏꯗꯅ ꯄꯤꯔꯛꯀꯦ? ꯑꯗꯨꯒꯤ ꯃꯊꯧꯗꯨ ꯊꯧꯖꯤꯟ ꯂꯥꯡꯕꯨ ꯊꯧꯔꯤ꯫ ꯍꯦ, ꯅꯃꯨ ꯇꯥꯏꯕꯪꯉꯣ, ꯅꯪ ꯃꯁꯤꯒꯤ ꯊꯕꯛꯁꯦ ꯇꯧꯋꯣ ꯍꯥꯏꯕ ꯊꯕꯛꯇꯣ ꯑꯩ ꯉꯁꯤ ꯄꯥꯡꯊꯣꯛꯆꯔꯤ꯫ ꯑꯗꯨꯒꯤ ꯊꯕꯥꯟꯗ ꯑꯗꯨ ꯇꯧꯋꯣ ꯍꯥꯏꯅ ꯊꯕꯥ ꯄꯣꯛꯊꯣꯛ ꯇꯝꯃꯤ꯫ ꯄꯣꯡ ꯑꯣꯏꯕꯅ ꯊꯧꯗꯨ ꯇꯝꯃꯤ ꯍꯥꯏꯕꯅꯤ꯫ ꯄꯣꯡ ꯑꯣꯏꯕ ꯇꯥꯏꯕꯪꯅ ꯊꯧꯗꯨ ꯇꯝꯃꯤ꯫ ꯁꯤꯒꯤ ꯅꯨꯃꯤꯠꯁꯤꯗ ꯑꯗꯨ ꯇꯧꯑꯣ ꯍꯥꯏꯕꯗꯣ ꯅꯨꯃꯤꯠꯇꯨꯗ ꯑꯩ ꯊꯕꯛꯇꯨ ꯇꯧꯏ꯫ ꯑꯗꯨꯗꯤ ꯅꯪ ꯑꯗꯨꯒꯤ ꯁꯤꯒꯤ ꯉꯁꯤ ꯀꯣꯔꯧ ꯅꯨꯃꯤꯠꯁꯤꯗ ꯑꯗꯨꯒꯤ ꯊꯕꯛ ꯇꯧ, ꯑꯗꯨꯒꯤ ꯊꯕꯛ ꯇꯧ ꯍꯥꯏꯅ ꯁꯤꯟꯅꯕ ꯃꯤ ꯑꯃꯈꯛ, ꯈꯣꯌꯨꯝ ꯂꯥꯏ ꯑꯃ ꯌꯥꯎꯔꯤꯅꯦ꯫ ꯑꯗꯨꯒꯤ ꯈꯣꯌꯨꯝ ꯂꯥꯏꯗꯣ ꯃꯗꯨꯕꯨ ꯀꯔꯤ ꯀꯧꯏ? ꯁꯤꯟꯊꯥ ꯈꯨꯔꯨꯝ ꯂꯥꯛꯄ ꯀꯧꯏ꯫ ꯁꯤꯟꯊꯥ ꯈꯨꯔꯨꯝ ꯂꯥꯛꯄꯗꯨꯅ ꯁꯤꯟꯊꯥ ꯈꯨꯔꯨꯝ ꯂꯥꯡꯍꯟꯒꯗꯣꯏꯅꯤ꯫ ꯁꯤꯟꯊꯥ ꯄꯥꯡꯕꯗꯤ ꯊꯧꯔꯝ ꯊꯧꯔꯝꯒꯤ ꯅꯠꯇꯕ ꯄꯥꯛꯅ ꯁꯟꯅ ꯌꯦꯡꯉꯛꯄꯗꯗꯤ ꯀꯔꯤ ꯂꯩꯔꯦ? ꯇꯥꯏꯕꯪ ꯄꯨꯟꯁꯤꯗꯤ ꯁꯤꯟꯊꯥ ꯄꯥꯡꯅꯕ ꯂꯥꯛꯄꯅꯤ꯫ ꯑꯗꯨ ꯑꯣꯏꯔꯒꯗꯤ ꯁꯤꯟꯊꯥ ꯄꯥꯡꯉꯤꯕ ꯇꯥꯏꯕꯪ ꯄꯨꯟꯁꯤꯁꯦ ꯃꯄꯨ ꯃꯉꯣꯟꯗꯒꯤ ꯐꯥꯏꯗꯣꯔꯛꯄ ꯇꯥꯏꯕꯪ ꯈꯣꯡꯗꯥꯗꯅ ꯆꯥꯛꯄꯤꯗꯒꯤ ꯆꯥꯛꯅꯥꯎ ꯊꯣꯔꯛꯇꯅ ꯂꯤꯛꯂꯨ ꯂꯤꯛꯅꯥꯎ ꯇꯥꯅ ꯂꯤꯁꯝꯃꯛꯏꯕ ꯇꯥꯏꯕꯪ ꯃꯄꯣꯛꯁꯦ ꯃꯁꯤꯒꯤ ꯁꯤꯟꯊꯥ ꯄꯥꯡꯉꯛꯄꯗꯗꯤ ꯀꯔꯤ ꯂꯥꯏ ꯈꯣꯏꯔꯝꯕꯅꯤ? ꯉꯁꯥꯏꯒꯤ ꯀꯨꯂꯨꯝ ꯂꯥꯛꯄ ꯄꯟꯊꯧ ꯏꯄꯥꯗꯨ ꯈꯣꯏꯔꯝꯕꯅꯤ꯫ ꯑꯗꯨꯅꯅꯤ ꯐꯥꯏꯔꯦꯜ ꯊꯥꯗ ꯀꯨꯂꯨꯝ ꯂꯥꯛꯄ ꯄꯟꯊꯧ ꯏꯄꯥꯕꯨ ꯈꯣꯏꯔꯝꯒꯗꯕꯅꯤ ꯍꯥꯏꯁꯦ꯫ ꯑꯗꯨꯅ ꯀꯨꯔꯨꯝ ꯂꯥꯛꯄ ꯌꯥꯏ, ꯀꯨꯔꯨꯝ ꯂꯤꯛꯃꯥꯕ ꯍꯥꯏꯕ ꯌꯥꯏ꯫ ꯀꯨꯔꯨꯝ ꯂꯤꯛꯃꯥꯕ ꯄꯟꯊꯧ ꯏꯄꯥꯗꯤ ꯉꯁꯥꯏꯒꯤ ꯑꯩꯅ ꯅꯤꯡꯁꯤꯡꯖꯈꯤꯕ ꯀꯨꯂꯨꯝ ꯂꯝꯃꯤꯟꯕ ꯅꯥꯄꯟ ꯄꯟꯊꯧꯅꯦ꯫ ꯅꯥꯄꯟ ꯄꯟꯊꯧ ꯃꯥꯅ ꯀꯨꯂꯨꯝ ꯊꯧꯁꯤ ꯄꯤꯕꯗꯒꯤ ꯈꯣꯌꯨꯝ ꯃꯊꯧ ꯈꯟꯅ ꯀꯨꯂꯨꯝ ꯁꯤꯟꯊꯥ ꯂꯥꯡ ꯄꯇꯛꯀꯤꯁꯨ ꯅꯥꯄꯟ ꯄꯟꯊꯧ ꯃꯍꯥꯛꯅꯦ꯫ ꯑꯇꯨ ꯅꯣꯡꯀꯤ ꯂꯣꯏꯇꯥꯝ ꯐꯥꯂꯦꯜ ꯊꯥꯁꯤꯗ ꯅꯥꯄꯟ ꯄꯟꯊꯧ ꯃꯥꯕꯨ ꯀꯧꯅ ꯇꯥꯏꯕꯪꯅ ꯁꯩꯊꯥꯅꯩꯌꯦ꯫ ꯅꯥꯄꯟ ꯄꯟꯊꯧ ꯑꯣꯏꯕ ꯃꯥꯗꯤ ꯃꯇꯤꯛ ꯃꯉꯝ ꯆꯥꯎꯄꯅꯦ, ꯂꯣꯜꯂꯦ ꯂꯣꯟꯅ ꯂꯣꯟꯊꯨꯛꯅꯕꯅꯦ꯫ ꯂꯣꯏꯇꯥꯝ ꯐꯥꯏꯂꯦꯟ ꯊꯥꯗ ꯀꯨꯂꯨꯝ ꯂꯤꯛꯃꯥꯄ ꯅꯥꯄꯟ ꯄꯟꯊꯧ ꯃꯥꯕꯨ ꯈꯨꯔꯨꯝꯖꯧ꯫ ꯂꯣꯏꯖꯥꯝ ꯊꯥꯁꯤꯗ ꯑꯩꯈꯣꯏ ꯃꯌꯦꯛꯀꯤꯗꯤ ꯅꯣꯡꯃ ꯄꯥꯟꯕꯗ ꯈꯣꯏꯔꯝꯐꯝ ꯊꯣꯛꯏ꯫ ꯅꯣꯡꯃ ꯄꯥꯟꯕꯗꯨꯗꯤ ꯉꯁꯤꯗꯤ ꯂꯣꯏꯈ꯭ꯔꯦꯅꯦ, 4ꯅꯤ ꯄꯥꯜꯂꯤꯅꯦꯀꯣ꯫ ꯑꯗꯨꯅ ꯅꯨꯃꯤꯠ ꯊꯕꯥꯅ ꯐꯕ ꯑꯃꯗ ꯑꯗꯨꯝ ꯐꯥꯏꯂꯦꯟ ꯊꯥꯁꯤꯗ ꯑꯗꯨꯝ ꯈꯣꯏꯔꯝꯕ ꯌꯥꯏ ꯀꯣ꯫ ꯑꯗꯨ ꯈꯣꯏꯔꯝꯖꯒꯦ ꯍꯥꯏꯔꯕꯗꯤ ꯍꯩꯂꯥꯡ ꯍꯩꯗꯤ ꯍꯩꯊꯨꯝꯕ, ꯂꯩꯂꯥꯡ ꯃꯥꯗꯤ ꯂꯩꯀꯣꯟꯕꯤ꯫ ꯑꯩꯈꯣꯏꯅ ꯈꯜꯂꯦ, ꯃꯅꯤꯄꯨꯔ ꯏꯔꯩꯄꯥꯛ ꯀꯪꯂꯩꯄꯥꯛꯁꯦ, ꯃꯤꯇꯩ ꯂꯩꯄꯥꯛꯁꯦ, ꯑꯁꯤꯗ ꯐꯪꯗꯕ ꯍꯩ ꯂꯩꯗꯤ ꯈꯣꯌꯨꯝ ꯂꯥꯏꯗ ꯀꯠꯄ ꯌꯥꯗꯕꯗꯧꯅ ꯈꯜꯂꯦꯕ ꯑꯩꯈꯣꯏ꯫ ꯂꯝꯒꯤ ꯂꯝꯈꯩꯗꯤ ꯇꯥꯏꯕꯪꯅ ꯈꯥꯏꯕꯅꯦ, ꯈꯣꯌꯨꯝꯅ ꯈꯥꯏꯕ ꯅꯠꯇꯦ꯫ ꯈꯣꯌꯨꯝꯒꯤꯗꯤ ꯃꯥꯂꯦꯝ ꯁꯦꯝꯕꯗ, ꯃꯥꯂꯦꯝꯗ ꯐꯪꯕ ꯄꯣꯠ ꯈꯨꯗꯤꯡꯃꯛ ꯂꯣꯏꯅ ꯀꯠꯄ ꯌꯥꯏ꯫ ꯑꯗꯨꯅ ꯐꯪꯂꯕꯗꯤ ꯀꯣꯆꯤ ꯊꯥꯡꯕꯤ ꯂꯩꯔꯥꯡ ꯂꯩꯀꯣꯟꯕꯤ꯫ ꯂꯩꯔꯥꯡꯒꯤ ꯂꯩꯅꯝꯅ ꯂꯩꯀꯥꯏ ꯁꯤꯟꯅ ꯌꯦꯟꯕꯤ, ꯂꯩꯅꯥ ꯂꯛꯇ ꯂꯣꯠꯄꯗ ꯂꯩꯁꯛ ꯈꯪꯕ ꯉꯝꯗꯕꯤ꯫ ꯂꯩꯅꯥꯔꯥ ꯂꯩꯅꯥ ꯅꯠꯇꯕꯤ, ꯁꯤꯡꯉꯦꯜꯂ ꯁꯤꯡꯉꯦꯜ ꯃꯥꯟꯗꯕꯤ, ꯂꯩꯔꯥꯡ ꯂꯛꯇꯒꯤ ꯐꯥꯏꯗꯣꯛꯄꯤ, ꯐꯥꯏꯗꯣꯛꯑꯒ ꯁꯥꯠꯄ꯫ ꯃꯅꯥꯗꯨꯅ ꯐꯥꯏꯗꯣꯛꯑꯒ ꯁꯥꯠꯄ꯫ ꯂꯩꯅꯥꯔꯥ ꯂꯩꯅꯥ ꯅꯠꯇꯕ, ꯃꯅꯥꯔꯥ ꯃꯅꯥ ꯅꯠꯇꯕ, ꯂꯩꯀꯥꯔꯥ ꯂꯩꯀꯥ ꯃꯥꯟꯗꯕ꯫ ꯑꯩꯈꯣꯏꯅ ꯉꯁꯤꯗꯤ ꯀꯔꯤ ꯍꯥꯏꯅꯔꯦ? ꯆꯤꯅꯤ ꯆꯝꯄꯥ ꯍꯥꯏꯅꯩ ꯀꯣ꯫ ꯃꯔꯝꯗꯤ ꯇꯥꯏꯕꯪꯗꯤ ꯐꯥꯏꯗꯣꯛꯄꯅꯦ꯫ ꯑꯗꯨ ꯅꯠꯇ꯭ꯔꯒꯁꯨ ꯐꯥꯏꯗꯣꯛꯄ ꯑꯃ ꯀꯠꯂꯁꯨ ꯌꯥꯏ꯫ ꯉꯁꯤ ꯐꯪꯕꯗ ꯍꯥꯏꯕꯅꯤ꯫ ꯃꯤꯔꯝꯒꯤꯅꯤ, ꯏꯔꯝꯒꯤꯅꯤ ꯍꯥꯏꯅ ꯈꯟꯕꯤꯔꯨꯅꯨ, ꯃꯥꯂꯦꯝꯗ ꯐꯪꯕꯅꯦꯅ ꯈꯟꯕꯤꯌꯨ꯫ ꯑꯁꯤ ꯅꯠꯇ꯭ꯔꯁꯨ ꯁꯪꯗ ꯅꯠꯇ ꯂꯩꯕ, ꯂꯩꯔꯥꯡ ꯂꯩꯀꯠꯅꯗꯕ, ꯃꯅꯥꯅ ꯂꯩꯔꯥꯡ ꯑꯣꯏꯕ, ꯇꯥꯏꯕꯪ ꯂꯥꯡ ꯑꯁꯤꯗꯒꯤ ꯂꯥꯡꯊꯥꯛꯅꯔꯛꯄꯗ ꯂꯥꯡꯊꯠꯅꯕ ꯉꯝꯕ, ꯇꯥꯏꯕꯪ ꯂꯥꯡꯂꯣꯟ ꯂꯛꯀꯤ ꯑꯊꯣꯏꯕ ꯂꯩꯔꯥꯡꯗꯤ ꯀꯩꯅꯣ? ꯂꯥꯡꯊꯂꯩ ꯍꯥꯏꯕ ꯂꯩꯔꯥꯡ ꯂꯩ꯫ ꯆꯤꯅꯤ ꯆꯝꯄꯥꯗꯩ ꯀꯣꯟꯅ ꯂꯥꯛꯑꯒꯁꯨ ꯂꯥꯡꯊꯩ ꯀꯠꯄ ꯌꯥꯏ, ꯏꯄꯥ ꯏꯄꯨꯅ ꯀꯠꯅꯔꯝꯃꯤ꯫ ꯑꯗꯨꯅ ꯃꯍꯥꯛꯇꯤ ꯂꯥꯏꯖ ꯂꯤꯛꯂꯥ ꯏꯔꯨꯕꯤ ꯂꯩꯔꯥꯡ ꯂꯥꯡꯊꯩ ꯃꯇꯣꯟ ꯇꯔꯦꯠ ꯑꯃꯁꯨ ꯆꯪꯕꯤ ꯂꯥꯒꯤ ꯂꯥꯇꯣꯟꯗ ꯊꯦꯜꯂꯀꯥꯟꯗ ꯎꯆꯥꯟ ꯃꯄꯣꯞ ꯇꯔꯦꯠꯅꯦ, ꯍꯩꯔꯣꯡ ꯑꯆꯨꯝꯕ ꯐꯖꯕ ꯍꯩ ꯈꯔ, ꯆꯔꯣꯡ ꯑꯣꯏꯕ ꯍꯩ ꯑꯗꯨꯒꯨꯝꯕ 10, ꯆꯅꯧ ꯆꯦꯡ ꯐꯖꯕ ꯈꯔ, ꯑꯗꯨꯒꯨꯝꯅ ꯇꯧꯔꯀꯥꯟꯗ ꯃꯣꯏꯁꯦ ꯍꯥꯞꯄ ꯀꯥꯟꯗ ꯅꯨꯃꯤꯠꯇꯨꯒꯤ ꯍꯌꯦꯡꯗꯤ ꯅꯨꯃꯤꯠ ꯊꯥ ꯑꯐꯕ ꯑꯣꯏꯔꯅꯤ ꯍꯥꯏꯕ ꯅꯨꯃꯤꯠꯇꯣ, ꯃꯗꯨꯒꯤ ꯅꯨꯃꯤꯠꯇꯨꯒꯤ ꯅꯨꯃꯤꯠ ꯊꯥ ꯑꯐꯕꯗꯨꯒꯤ ꯂꯥꯛꯑꯀꯥꯟꯗ ꯅꯨꯃꯤꯗꯥꯡ ꯑꯊꯦꯡꯕ ꯅꯣꯡꯉꯥꯜꯂꯝꯗꯥꯏꯗ ꯂꯤꯛꯂꯨ ꯂꯤꯛꯂꯥ ꯇꯥꯅ ꯂꯥꯛꯄ ꯃꯇꯝ ꯄꯨꯡꯖꯥ 3 ꯇꯥꯕ ꯍꯥꯏꯕꯅꯤ꯫ ꯁꯝꯅ ꯍꯥꯏꯔꯕꯗ ꯃꯤꯔꯣꯟꯗ ꯍꯥꯏꯔꯒꯗꯤ ꯕ꯭ꯔꯍ꯭ꯃ ꯃꯨꯍꯨꯔꯇ ꯃꯇꯝ ꯍꯥꯏꯗꯨꯅꯤ꯫ ꯑꯩꯈꯣꯏꯒꯤ ꯄꯔꯤ ꯆꯦꯟꯅꯕ ꯃꯇꯝꯗꯣ, ꯅꯨꯡꯗꯥꯡ ꯊꯦꯡ ꯑꯩꯈꯣꯏꯒꯤ ꯍꯥꯏꯅꯩꯗꯅ, ꯅꯨꯃꯤꯠ ꯊꯕꯥꯟ ꯂꯥꯅꯪ ꯄꯨꯡꯐꯝ ꯑꯣꯏ꯫ ꯅꯨꯃꯤꯠ ꯊꯕꯥꯟ ꯂꯥꯅꯪ ꯄꯨꯡꯐꯝ ꯍꯥꯏꯕ꯫ ꯅꯨꯃꯤꯠ ꯊꯕꯥꯟ ꯂꯥꯅꯪ ꯄꯨꯡꯐꯝꯗꯤ ꯄꯔꯩ ꯄꯨꯡꯐꯝꯅꯦ꯫ ꯄꯔꯩ ꯆꯪꯅꯕ ꯄꯨꯡꯐꯝꯅꯦ꯫ ꯅꯨꯃꯤꯠ ꯊꯕꯥꯟ ꯂꯥꯅꯪ ꯄꯨꯡꯐꯝꯗꯣ ꯑꯗꯨꯒꯤ ꯃꯇꯝꯗꯨꯗ ꯀꯔꯤꯅꯣ ꯍꯥꯏꯕ ꯃꯇꯝꯗ ꯆꯦꯡꯅꯦ, ꯑꯗꯒꯤꯗꯤ ꯎꯆꯥꯟ ꯇꯔꯦꯠꯅꯦ, ꯃꯆꯩꯗꯣ ꯇꯔꯦꯠꯅꯦ꯫ ꯑꯗꯨꯗꯒꯤꯗꯤ ꯑꯩꯈꯣꯏꯒꯤ ꯂꯥꯡꯗ꯭ꯔꯩ ꯃꯇꯣꯟ ꯇꯔꯦꯠꯅꯦ, ꯍꯩ ꯍꯩꯔꯥꯡ ꯈꯔꯅꯦ, ꯑꯗꯨ ꯂꯥꯏꯖ ꯏꯁꯤꯡ ꯌꯥꯎꯅ ꯊꯦꯜꯂꯒ ꯀꯅꯥꯗ ꯈꯣꯏꯔꯝꯒꯗꯧꯕ? ꯉꯁꯥꯏꯒꯤ ꯀꯨꯔꯨꯝ ꯂꯤꯛꯃꯥꯕ ꯄꯟꯊꯧ ꯏꯄꯥꯕꯨ ꯈꯣꯏꯔꯝꯃꯨ꯫ ꯃꯁꯤ ꯀꯔꯤꯅꯣ ꯍꯥꯏꯗꯤ, ꯇꯥꯏꯕꯪꯒꯤ ꯃꯇꯤꯛ ꯃꯌꯥꯏ ꯍꯦꯟꯒꯠꯅꯕ, ꯃꯁꯥꯒꯤ ꯃꯇꯤꯛ ꯃꯌꯥꯏ, ꯃꯉꯥꯜ ꯃꯥꯡꯕ, ꯃꯉꯥꯜ ꯁꯥꯝꯕꯁꯨ ꯃꯉꯥꯜ ꯍꯦꯟꯒꯠꯀꯅꯤꯌꯦ꯫ ꯄꯥꯡꯒꯜ ꯁꯥꯝꯃꯦ, ꯄꯥꯡꯒꯜ ꯍꯦꯟꯒꯠꯀꯅꯤ꯫ ꯑꯗꯨꯅ ꯍꯥꯏꯔꯤꯕꯁꯤ ꯃꯌꯦꯛꯀꯤꯗꯤ ꯅꯣꯡꯃ ꯄꯥꯟꯕꯗ ꯇꯧꯔꯝꯃꯤ, ꯌꯥꯝ ꯁꯦꯡꯅ ꯍꯥꯏꯖꯔꯕꯗ꯫ ꯑꯗꯨꯕꯨ ꯑꯩꯈꯣꯏꯅ ꯅꯣꯡꯃꯥꯏꯖꯤꯡꯒꯤ ꯂꯩꯄꯥꯛꯀ ꯄꯧꯁꯥꯅꯕꯁꯤꯗ ꯅꯣꯡꯃ ꯄꯥꯟꯕ ꯃꯔꯛꯇ ꯇꯥꯊꯣꯛꯈ꯭ꯔꯦ꯫ ꯑꯗꯨꯅ ꯉꯁꯤ ꯅꯣꯡꯃ ꯄꯥꯟꯕ ꯂꯣꯏꯈꯤꯕ ꯑꯣꯏꯔꯒꯁꯨ ꯃꯁꯤ ꯃꯌꯥꯝꯗ ꯅꯤꯡꯁꯤꯡꯖꯕꯅꯤ꯫ ꯅꯨꯃꯤꯠ ꯊꯕꯥꯜ ꯑꯐꯕ ꯑꯃꯗ, ꯅꯨꯃꯤꯠ ꯊꯕꯥꯜ ꯂꯥꯅꯪ ꯄꯨꯡꯐꯝ, ꯃꯤꯔꯣꯟꯗ ꯍꯥꯏꯔꯒꯅ ꯕ꯭ꯔꯍ꯭ꯃ ꯃꯨꯍꯨꯔꯇ ꯍꯥꯏꯔꯤꯕ ꯂꯥꯏꯅꯤꯡ ꯄꯔꯩ ꯆꯦꯠꯐꯝ ꯍꯤꯔꯤ ꯀꯣꯟꯕ ꯄꯨꯡꯐꯝꯗꯣ ꯑꯗꯨꯗ ꯇꯧꯕꯤꯌꯨ꯫ ꯑꯁꯤꯃ ꯐꯒꯅꯤ꯫ ꯑꯁꯤ ꯅꯠꯇꯕ ꯑꯇꯣꯞꯄ ꯑꯃ ꯇꯧꯔꯒꯅ ꯀꯔꯤ ꯅꯤꯕ ꯌꯥꯏ? ꯃꯥꯅ ꯄꯥꯝꯕ ꯃꯁꯤꯟ ꯁꯤꯟꯐꯝ ꯇꯝꯗꯨꯅ ꯂꯩꯔꯤꯕ ꯃꯍꯩꯔꯣꯏꯁꯤꯡꯁꯨ ꯃꯍꯩ ꯆꯥꯅꯕ ꯅꯤꯕ ꯌꯥꯏ꯫ ꯂꯣꯏꯁꯪ ꯃꯊꯧ ꯈꯟꯕꯁꯤꯡꯅ ꯐꯝꯂꯦꯟ ꯐꯝꯊꯣꯟ ꯀꯥꯒꯦ ꯍꯥꯏꯅ ꯈꯜꯂꯕꯁꯨ ꯁꯤꯗ ꯅꯤꯖꯕ ꯌꯥꯏ꯫ ꯂꯂꯣꯟ ꯏꯇꯤꯛ ꯇꯧꯕ ꯃꯤꯅ ꯆꯥꯎꯈꯠꯆꯒꯦ ꯍꯥꯏꯔꯕꯁꯨ ꯇꯧꯕ ꯌꯥꯏ꯫ ꯁꯤꯅ ꯏꯄꯥ ꯃꯥꯗꯤ ꯀꯔꯤꯅꯣ ꯍꯥꯏꯕꯗ, ꯍꯥꯏꯖꯕꯇ ꯌꯥꯕꯤꯕ, ꯍꯥꯏꯖꯕꯇ ꯆꯥꯟꯕꯤꯕ ꯆꯤꯡꯉꯨ ꯀꯨꯂꯨꯝ ꯂꯤꯛꯃꯥꯕꯅꯦ꯫ ꯑꯃ ꯇꯧꯅꯕꯗꯅ ꯐꯥꯏꯂꯦꯜ ꯊꯥꯁꯤꯗ ꯇꯥꯏꯕꯪꯗ ꯇꯥꯔꯛꯄ ꯊꯥ ꯑꯣꯏꯕꯅꯤꯅ, ꯇꯥꯏꯕꯪ ꯄꯨꯟꯁꯤ ꯍꯧꯕ ꯊꯥ ꯑꯣꯏꯕꯅꯤꯅ, ꯀꯔꯤ ꯀꯧꯋꯦ? ꯂꯧꯇꯥ ꯊꯥꯅꯦ꯫ ꯂꯣꯏꯃꯣꯝ ꯃꯄꯥꯜꯂꯤ ꯃꯃꯣꯝ ꯑꯣꯏꯕꯁꯤꯡꯅ ꯂꯧꯂꯥꯡ ꯂꯧꯂꯤꯡ ꯇꯝꯖꯕ ꯊꯥꯅꯦ꯫ ꯈꯥꯔꯤ ꯂꯧꯄꯨꯛ ꯊꯨꯡꯅꯕꯨ ꯐꯧꯑꯣꯏ ꯄꯤꯇꯤ ꯅꯃꯥꯒꯤ ꯁꯪꯂꯦꯟ ꯐꯤꯖꯣꯜ ꯇꯝꯕ ꯊꯥ꯫ ꯂꯧꯔꯥꯡ ꯁꯨꯕ ꯇꯝꯕꯅ ꯀꯨꯝꯒꯤ ꯐꯧꯊꯣꯛ ꯍꯦꯟꯅꯕ ꯂꯧꯇꯥ ꯂꯣꯟꯕꯨ ꯁꯍꯦꯠ ꯇꯝ ꯐꯧꯀꯧ ꯂꯣꯟꯅ ꯁꯩꯀꯨꯝꯕ ꯊꯥꯅꯦ꯫ ꯐꯥꯏꯂꯛꯄꯗ ꯂꯦꯟ ꯑꯣꯏꯕ ꯐꯥꯏꯂꯦꯟ ꯀꯧꯕ ꯂꯣꯏꯇꯥꯝ ꯊꯥꯆꯠ ꯑꯁꯤꯕꯨ ꯑꯁꯤꯠ ꯐꯥꯏꯂꯦꯟ ꯊꯥ ꯀꯧꯕꯗꯤ ꯀꯣꯏꯂꯧ ꯅꯣꯡꯁꯦꯝꯄ ꯃꯥꯂꯦꯝ ꯂꯩꯁꯦꯝꯄꯅ ꯇꯥꯏꯕꯪ ꯅꯣꯡꯁꯥꯄꯥꯟꯒꯤ ꯑꯆꯠ ꯆꯠꯇꯕ ꯂꯦꯡꯂꯤ ꯄꯥꯜꯂꯤꯕ ꯄꯨꯝꯅꯃꯛꯄꯨ ꯇꯥꯏꯕꯪ ꯌꯣꯌꯦꯛꯀꯦ, ꯃꯥꯂꯦꯝ ꯃꯥꯜꯍꯧꯅꯒꯦ, ꯀꯨꯝꯖꯥ ꯇꯦꯛꯍꯧꯅꯒꯦ ꯍꯥꯏꯕꯒꯤꯕꯨ ꯆꯤꯡꯉꯨ ꯄꯥꯏꯃ ꯃꯅꯤꯡꯁꯥ ꯃꯥꯂꯪ ꯍꯨꯝꯄꯤꯂꯦꯜ ꯁꯤꯗꯕꯅ ꯃꯥꯂꯦꯝ ꯇꯝꯄꯥꯛ ꯂꯩꯅꯦꯝꯊꯛꯇ ꯃꯥꯂꯪ ꯃꯊꯤ ꯅꯥꯏ ꯈꯝꯀꯣꯟ ꯃꯥꯂꯪ ꯍꯧꯅꯕꯨ ꯆꯤꯡꯉꯨ ꯁꯍꯨꯝ ꯅꯥꯏꯍꯜꯂꯦ ꯍꯥꯏꯗꯕꯂꯥ? ꯐꯥꯏꯔꯦꯜ ꯊꯥꯒꯤ ꯑꯉꯥꯎꯕ ꯂꯩꯆꯤꯟ, ꯐꯥꯏꯔꯦꯜꯒꯤ ꯂꯩꯆꯤꯟ ꯂꯩꯌꯦ꯫ ꯁꯖꯤꯕꯨ ꯊꯥꯁꯨ ꯂꯩ, ꯐꯥꯏꯔꯦꯜ ꯊꯥꯁꯨ ꯂꯩꯌꯦ꯫ ꯑꯗꯨꯅ ꯑꯗꯨꯒꯤ ꯀꯔꯤꯒꯤꯅꯣ ꯅꯦꯝꯅ ꯃꯥꯂꯪꯗ ꯁꯤꯗꯕꯅ ꯃꯥꯂꯦꯝ ꯇꯝꯄꯥꯛ ꯂꯩꯅꯦꯝꯊꯛꯇ ꯃꯥꯂꯪ ꯃꯊꯤ ꯅꯥꯏꯕ ꯈꯝꯀꯣꯟ ꯃꯥꯂꯪ ꯍꯧꯕ ꯆꯤꯡꯉꯨ ꯁꯍꯨꯝ ꯅꯥꯏꯅꯩ ꯍꯥꯏꯕꯅꯤ꯫ ꯅꯨꯡꯁꯤꯠ ꯂꯩꯒꯅꯤ, ꯅꯣꯡ ꯆꯨꯒꯅꯤ ꯈꯔ ꯑꯗꯨꯝ꯫ ꯑꯗꯨꯅ ꯑꯩꯈꯣꯏꯅ ꯃꯥꯂꯪ ꯍꯨꯝꯄꯤꯂꯦꯜ ꯁꯤꯗꯕꯕꯨ ꯃꯍꯥꯛꯀꯤ ꯃꯇꯤꯛ ꯃꯌꯥꯏ ꯐꯨꯗꯣꯔꯛꯏ꯫ ꯑꯗꯨꯅ ꯐꯥꯏꯂꯦꯟ ꯊꯥꯁꯤꯗ ꯑꯁꯤꯠ ꯐꯥꯏꯂꯦꯟ ꯊꯥ ꯀꯧꯏ꯫ ꯐꯥꯏꯂꯦꯟ ꯊꯥꯁꯤꯗ ꯃꯄꯨꯡ ꯑꯣꯏꯅ ꯃꯉꯥꯅꯤ ꯄꯥꯟꯕꯗ ꯇꯧꯅꯩ꯫ ꯂꯩꯄꯥꯛ ꯅꯤꯡꯊꯧꯅ ꯇꯧꯕꯅꯤ, ꯂꯅꯥꯏ ꯇꯧꯒꯦ ꯍꯥꯏꯔꯁꯨ ꯑꯗꯨꯝ ꯌꯥꯏ꯫ ꯃꯉꯥꯅꯤ ꯄꯥꯟꯕꯗ ꯀꯔꯤ ꯇꯧꯏ ꯍꯥꯏꯕ ꯃꯇꯝꯗ, ꯂꯧꯇꯥꯔꯣꯟ ꯁꯛꯅ ꯑꯩꯈꯣꯏꯅ ꯃꯐꯝ ꯑꯗꯨꯗ ꯍꯟꯗꯛꯀꯤ ꯀꯨꯝ ꯑꯁꯤꯗꯤ ꯂꯩꯄꯥꯛ ꯑꯁꯤꯒꯤ ꯐꯧꯊꯣꯛ ꯆꯥꯊꯣꯛ ꯍꯦꯟꯍꯟꯕꯤꯌꯣ ꯍꯥꯏꯔꯗꯅ ꯐꯧꯒꯣꯛꯂꯣꯟ ꯁꯛꯑꯒ ꯂꯧꯇꯥꯔꯣꯟꯒꯤ ꯊꯕꯛꯁꯦ ꯂꯩꯃ ꯅꯤꯡꯊꯧꯁꯤꯡꯅ ꯒꯤ ꯃꯍꯨꯠ ꯁꯤꯟꯅ ꯂꯩꯄꯥꯛꯀꯤ ꯑꯃꯥꯏꯕꯁꯤꯡꯅ, ꯀꯣꯅꯨꯡꯒꯤ ꯑꯃꯥꯏꯕꯁꯤꯡꯅ ꯄꯥꯡꯊꯣꯛꯅꯔꯝꯃꯤ꯫ ꯑꯗꯨ ꯑꯣꯏꯕꯗꯤ ꯃꯗꯨꯅ ꯂꯩꯄꯥꯛ ꯅꯤꯡꯊꯧꯅ ꯄꯨꯂꯞꯀꯤ ꯑꯣꯏꯅ ꯄꯥꯡꯊꯣꯛꯈ꯭ꯔꯦꯅꯦ꯫ ꯑꯩꯒꯤ ꯑꯣꯏꯅ ꯄꯥꯡꯊꯣꯛꯆꯒꯦ ꯍꯥꯏꯔꯕꯁꯨ ꯃꯉꯥꯅꯤ ꯄꯥꯟꯕꯗ ꯇꯧꯕ ꯌꯥꯏ꯫ ꯃꯉꯥꯅꯤ ꯄꯥꯟꯕꯁꯤꯗꯤ ꯍꯌꯦꯡ ꯊꯣꯛꯑꯝꯒꯅꯤ ꯍꯥꯏꯅ ꯈꯜꯂꯦ ꯀꯣ꯫ ꯑꯗꯨꯅ ꯑꯗꯨꯗ ꯑꯗꯨꯝ ꯄꯥꯡꯊꯣꯛꯄ, ꯉꯁꯤꯗꯤ ꯃꯔꯤꯅꯤ ꯄꯥꯟꯕ ꯑꯣꯏꯔꯝꯒꯅꯤ ꯀꯣ, ꯑꯗꯨ ꯄꯥꯡꯊꯣꯛꯄꯤꯕ ꯌꯥꯏ꯫ ꯑꯗꯨꯕꯨ ꯊꯕꯥ ꯌꯦꯠꯅꯕ ꯑꯣꯏꯔꯒꯗꯤ ꯑꯗꯨ ꯈꯥꯏꯗꯣꯛꯄꯒꯤ ꯃꯊꯧ ꯑꯃ ꯇꯥꯏ꯫ ꯈꯥꯏꯗꯣꯛꯑꯒ ꯃꯗꯨꯒꯤ ꯊꯧꯔꯝꯗꯨ ꯇꯧꯔꯛꯄ ꯇꯥꯏ꯫ ꯁꯨꯃꯥꯏꯅ ꯇꯧꯕ ꯁꯤꯃ ꯇꯧꯔꯀꯥꯟꯗ ꯑꯇꯣꯞꯄ ꯑꯃꯅ ꯀꯃꯥꯏꯅ ꯇꯧꯏ? ꯅꯤꯡꯊꯧꯒꯤ ꯄꯨꯟꯁꯤ ꯅꯤꯕ ꯊꯥꯅꯦ꯫ ꯀꯪꯂꯩ ꯃꯄꯨ ꯂꯥꯏꯑꯣꯏꯕꯅ ꯀꯣꯂꯨꯝ ꯂꯩꯁꯥ ꯂꯩꯇꯣꯡ ꯊꯛ ꯃꯥꯂꯪ ꯃꯂꯛ ꯈꯥꯏꯅ ꯇꯤꯃꯦꯟ ꯇꯝꯄꯥꯛ ꯄꯥꯏ ꯆꯨꯡꯂꯦꯟ ꯂꯦꯞꯊꯨꯝ ꯈꯟ ꯌꯦꯛꯅ ꯂꯥꯡꯂꯛ ꯈꯥꯏꯅ ꯊꯦꯡꯀꯧꯂꯣꯟꯕꯨ ꯆꯣꯡꯗꯨꯅ ꯅꯤꯡꯊꯧ ꯄꯨꯟꯁꯤ ꯅꯤꯅꯕ ꯊꯥꯅꯦ꯫ ꯅꯤꯡꯊꯧꯅ ꯄꯨꯟꯁꯤ ꯅꯤꯔꯗꯤ ꯂꯩꯄꯥꯛꯁꯨ ꯑꯗꯨꯝ ꯅꯤꯕ ꯌꯥꯏꯅꯦ, ꯃꯤꯆꯝꯁꯨ ꯃꯥꯒꯤ ꯃꯇꯨꯡ ꯏꯜꯂꯒ ꯄꯨꯟꯁꯤ ꯅꯤꯕꯒꯤ ꯊꯦꯡꯀꯧ ꯆꯣꯡꯂꯒ ꯊꯥꯏꯅ ꯄꯨꯟꯁꯤ ꯅꯤꯅꯔꯝꯃꯤ꯫ ꯑꯁꯤꯗ ꯇꯧꯕ ꯌꯥꯏ꯫ ꯑꯗꯒꯤꯗꯤ ꯐꯥꯏꯂꯦꯜ ꯊꯥꯗꯤ ꯀꯪꯂꯩ ꯃꯄꯨ ꯂꯥꯏꯑꯣꯏꯕꯅ ꯀꯨꯆꯨ ꯊꯣꯂꯥꯡꯉꯩꯗ ꯂꯤꯂꯤ ꯇꯦꯟꯒꯥ ꯊꯣꯡ ꯂꯀꯥ ꯇꯦꯟꯃꯩ ꯂꯥꯛꯅ ꯋꯥꯏꯂ ꯇꯦꯟꯀꯥꯞ ꯇꯝ ꯀꯣꯏꯂꯧ ꯅꯣꯡꯊꯧ ꯁꯂꯥꯏꯂꯦꯜ ꯀꯁꯥ ꯂꯥꯏꯇꯤ ꯄꯥꯎꯇꯥꯛ ꯀꯊꯥꯅꯤ꯫ ꯑꯉꯝ ꯑꯊꯧ ꯈꯤꯕꯤꯛꯅ ꯐꯤꯂꯣꯏ ꯐꯤꯉꯥꯝ ꯍꯣꯡ ꯃꯅꯥ ꯐꯤꯁꯦꯠꯊꯣꯟ ꯍꯂꯥꯎ ꯃꯊꯣꯏ ꯀꯥꯟꯅ ꯄꯊꯥꯅꯦ꯫ ꯃꯁꯤꯕꯨ ꯑꯁꯣꯝꯅ ꯍꯣꯡꯗꯣꯛꯈ꯭ꯔꯦ꯫ ꯃꯦꯔꯥ ꯊꯥꯔꯣꯝꯗ ꯍꯣꯡꯗꯣꯛꯈꯤꯗꯅ ꯃꯊꯪ ꯃꯊꯪ ꯊꯧꯔꯝꯁꯤꯡꯁꯦ ꯋꯥꯛꯆꯤꯡꯗ ꯄꯥꯡꯉꯝꯕ, ꯁꯖꯤꯕꯨꯗ ꯄꯥꯡꯉꯛꯄ, ꯑꯗꯩꯗꯤ ꯁꯨꯝ ꯀꯥꯏꯊꯔꯛꯄ, ꯁꯨꯝ ꯀꯥꯏꯊꯔꯛꯄ, ꯁꯨꯝ ꯀꯥꯏꯊꯔꯛꯄ, ꯊꯧꯔꯝ ꯂꯣꯟꯁꯦ ꯃꯊꯪ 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 ꯂꯣꯏꯅ ꯍꯣꯡꯕꯅꯦ꯫ ꯑꯗꯨꯅ ꯁꯤꯗꯩꯁꯤꯗ ꯎꯀꯥꯏ ꯀꯥꯞꯄ ꯍꯥꯏꯕꯒꯤ ꯊꯧꯔꯝꯗꯨꯒꯤ ꯃꯁꯛꯇꯣ ꯃꯦꯔꯥ ꯊꯥꯗ ꯍꯥꯟꯅ ꯇꯧꯔꯝꯃꯦ꯫ ꯍꯣꯡꯈꯤꯕꯗꯒꯤꯗꯤ ꯀꯩꯅꯣꯗ, ꯐꯥꯏꯂꯦꯟ ꯊꯥꯗ ꯍꯥꯟꯅ ꯇꯧꯔꯝꯃꯦ꯫ ꯀꯣꯟꯅꯗꯤ ꯃꯦꯔꯥꯗ ꯑꯣꯟꯈ꯭ꯔꯦ, ꯍꯣꯡꯈ꯭ꯔꯦꯅꯦ, ꯁꯨꯝ ꯑꯣꯟꯈꯤꯕꯅꯦ꯫ ꯁꯨꯃꯥꯏꯅ ꯇꯧꯗꯅ ꯑꯃꯨꯛꯁꯨ ꯌꯦꯅꯈꯥ ꯄꯥꯎꯇꯥꯕ, ꯁꯥꯏꯆꯤꯟ ꯄꯣꯂꯤꯕ, ꯃꯣꯡꯕ ꯏꯪꯈꯣꯜ ꯆꯥꯏꯒꯣꯜ ꯅꯨꯡꯗ ꯅꯛꯂꯦ ꯂꯥꯞꯅ ꯂꯩꯔꯤꯕ, ꯂꯥꯞꯄꯦ ꯅꯛꯅ ꯂꯩꯔꯤꯕ, ꯇꯥꯏꯕꯪ ꯃꯄꯨ ꯑꯣꯏꯕ, ꯁꯟꯊꯣꯡ ꯄꯨꯡꯃꯥꯏ ꯂꯦꯠꯄ, ꯁꯟꯊꯨꯞ ꯂꯦꯟꯅ ꯄꯥꯟꯕ, ꯄꯟꯊꯧ ꯅꯄꯥ ꯑꯅꯤꯃꯅ ꯇꯥꯏꯕꯪ ꯌꯨꯝꯕꯨ ꯉꯥꯛꯄꯅꯦ꯫ ꯄꯟꯊꯧ ꯑꯅꯤꯅꯄꯨ ꯉꯥꯛꯄꯤꯔꯕꯗꯤ ꯈꯣꯌꯨꯝ ꯀꯅꯥꯅ, ꯇꯥꯏꯕꯪ ꯃꯤꯇꯣꯞ ꯀꯅꯥꯅ ꯃꯣꯡꯕ ꯁꯪꯒꯥꯏ ꯅꯨꯡꯗ ꯆꯪꯉꯝꯂꯣꯏꯌꯦ꯫ ꯑꯗꯨ ꯅꯣꯡꯒꯤꯕꯨ ꯐꯥꯏꯂꯦꯜ ꯊꯥꯗ ꯂꯥꯡꯍꯩ ꯀꯨꯝꯖꯥ ꯑꯗꯨꯃꯒꯤ ꯇꯥꯏꯕꯪ ꯁꯥꯃꯨ ꯍꯨꯛꯁꯥꯡꯗ ꯇꯤꯟꯖꯦꯟ ꯂꯥꯏꯆꯦꯟꯗꯅꯕ, ꯇꯤꯟꯊꯨꯡ ꯂꯥꯏꯊꯨꯡ ꯅꯪꯗꯅꯕ, ꯂꯥꯏꯅꯥ 108 ꯅꯥꯔꯛꯇꯅꯕ, ꯇꯤꯟꯈꯥꯏ ꯂꯩꯈꯥꯏ ꯇꯧꯅ ꯏꯄꯟ ꯀꯨꯂꯨꯝ ꯂꯤꯛꯃꯥꯕ, ꯑꯗꯨꯒ ꯁꯟꯊꯨꯞꯂꯦꯟ ꯑꯄꯥꯟꯕ ꯏꯄꯟ ꯄꯟꯊꯧ ꯑꯅꯤꯁꯤꯗ ꯈꯨꯔꯨꯝ ꯈꯥꯖꯤꯟꯕ ꯌꯥꯏ꯫ ꯑꯅꯤꯃꯛꯅ ꯇꯧꯕ ꯌꯥꯏ꯫ ꯁꯤꯗ ꯀꯔꯝꯕ ꯃꯇꯝꯗ ꯇꯧꯕ ꯌꯥꯏ? ꯃꯁꯤꯗꯤ ꯐꯥꯏꯂꯦꯜ ꯊꯥꯒꯤ ꯊꯥꯅꯤꯜ ꯅꯨꯃꯤꯠꯇ ꯇꯧꯕ ꯌꯥꯏ꯫ ꯅꯣꯡꯃ ꯄꯥꯟꯕꯗ ꯇꯧꯕꯤꯒꯦ ꯍꯥꯏꯔꯁꯨ ꯌꯥꯏ꯫ ꯑꯗꯨꯒ ꯇꯧꯕ ꯇꯥꯔꯒꯗꯤ ꯐꯥꯏꯂꯦꯜ ꯊꯥꯒꯤ ꯅꯨꯃꯤꯗꯥꯡ ꯋꯥꯏꯔꯝꯒꯤ ꯃꯇꯝꯗ, ꯑꯌꯨꯛꯇ ꯅꯠꯇꯕ, ꯅꯨꯃꯤꯗꯥꯡ ꯋꯥꯏꯔꯝ ꯃꯇꯝꯗ ꯇꯧꯕꯤꯌꯨ ꯍꯥꯏꯕꯅꯤ꯫ ꯐꯧꯂꯨꯛ ꯑꯃ, ꯆꯦꯡꯂꯨꯛ ꯑꯃ, ꯇꯥꯎꯖꯤꯡ ꯈꯨꯠꯐꯥꯡ ꯅꯥꯏꯕ ꯑꯃ, ꯁꯪꯂꯧ ꯑꯊꯦꯟ ꯄꯣꯠꯂꯝ ꯂꯥꯡꯅ ꯍꯩꯔꯝ ꯇꯔꯦꯠ, ꯂꯩꯔꯝ ꯇꯔꯦꯠ ꯍꯥꯞꯄꯒ ꯃꯩꯔꯥ ꯃꯩꯀꯨꯞ ꯊꯥꯅ ꯐꯥꯏꯂꯦꯜ ꯊꯥꯒꯤ ꯅꯣꯡꯃ ꯄꯥꯟꯕꯗ ꯅꯠꯇ꯭ꯔꯒ 15ꯅꯤ ꯄꯥꯟꯕꯗ ꯇꯧ꯫ ꯑꯗꯨꯗ ꯈꯦꯠꯅꯔꯤꯗꯤ ꯅꯣꯡꯃ ꯄꯥꯟꯕꯗ ꯇꯧꯒꯦ ꯍꯥꯏꯔꯒꯅꯅꯦ, ꯅꯨꯃꯤꯠ ꯊꯣꯔꯛꯄ ꯃꯇꯝ, ꯋꯥꯡꯂꯦꯟ ꯄꯨꯡꯐꯝ ꯑꯐꯕ, ꯅꯣꯡꯃ ꯄꯥꯟꯕꯁꯦ ꯅꯨꯃꯤꯠꯅ ꯇꯔꯪ ꯇꯔꯪ ꯊꯣꯔꯛꯄꯗ ꯑꯌꯨꯛꯀꯤ ꯋꯥꯡꯂꯦꯟ ꯄꯨꯡꯐꯝꯗ ꯇꯧꯕꯤꯌꯣ꯫ ꯊꯥꯅꯤꯜ ꯅꯨꯃꯤꯠꯇ ꯇꯧꯕꯤꯒꯦ ꯍꯥꯏꯔꯒꯅ ꯅꯨꯃꯤꯗꯥꯡ ꯋꯥꯏꯔꯝꯗ ꯇꯧꯕꯤꯌꯨ꯫ ꯑꯁꯤꯈꯛ ꯈꯦꯠꯅꯩꯌꯦ꯫ ꯁꯤꯅ ꯑꯇꯣꯞꯄ ꯋꯥꯐꯝ ꯑꯃꯅ, ꯐꯥꯏꯗꯣꯛꯂꯛꯄꯗ ꯂꯦꯟ ꯑꯣꯏꯕ ꯂꯣꯏꯇꯥꯝ ꯐꯥꯂꯦꯜ ꯊꯥ ꯑꯣꯏꯕꯅꯤꯅ, ꯃꯥꯂꯦꯝ ꯏꯃꯥ ꯂꯩꯔꯦꯟꯍꯟꯕꯤ ꯂꯩꯁꯤꯔꯦꯟ ꯂꯩꯄꯨꯟꯕꯤꯕꯨ, ꯅꯍꯥꯟ ꯅꯣꯡ ꯅꯋꯥ ꯅꯥꯎꯌꯣꯝ ꯅꯥꯎꯐꯝꯕꯨ ꯃꯥꯂꯦꯝ ꯏꯃꯥꯗ ꯀꯠꯆꯈꯤꯕꯗ ꯇꯥꯏꯕꯪ ꯆꯤꯟꯖꯥꯛ ꯋꯥꯍꯟꯕꯤꯒꯅꯣ ꯍꯥꯏꯅ ꯈꯨꯂꯨꯝ ꯈꯥꯖꯪꯅꯈꯤꯕꯒꯨꯝ, ꯍꯟꯗꯛꯀꯤ ꯃꯇꯥꯡꯁꯨ ꯇꯥꯏꯕꯪ ꯄꯨꯟꯁꯤꯅ ꯂꯩꯔꯤꯕ ꯃꯈꯩꯗꯤ ꯊꯋꯥꯏꯅ ꯁꯥꯃꯨ ꯍꯛꯆꯥꯡ ꯊꯥꯗꯔꯤ ꯐꯥꯎꯕ ꯇꯥꯏꯕꯪ ꯆꯤꯟꯖꯥꯛ ꯋꯥꯠꯍꯟꯕꯤꯒꯅꯨ ꯍꯥꯏꯔꯗꯅ ꯇꯥꯏꯕꯪ ꯃꯄꯥꯜꯂꯤ ꯃꯃꯣꯝ ꯑꯣꯏꯕꯁꯤꯡꯅ ꯃꯥꯂꯦꯝ ꯏꯃꯥ ꯑꯣꯏꯔꯝꯕ ꯌꯥꯏ꯫ ꯂꯧꯒꯤ ꯂꯧꯄꯨꯛ ꯂꯧꯇꯥꯕꯒꯤ ꯐꯧꯀꯧꯕꯒꯤ ꯊꯧꯔꯝꯁꯨ ꯇꯧꯕ ꯌꯥꯏ꯫ ꯃꯥꯂꯦꯝ ꯏꯃꯥꯒꯤꯁꯨ ꯈꯣꯏꯔꯝꯕ ꯌꯥꯏ꯫ ꯄꯨꯟꯁꯤꯒꯤꯁꯨ ꯅꯣꯡꯃ ꯄꯥꯟꯕꯗ 15ꯅꯤ ꯄꯥꯟꯕ ꯃꯇꯝꯗ ꯃꯗꯨꯒꯤꯁꯨ ꯇꯧꯕ ꯌꯥꯏ꯫ ꯑꯗꯨꯅ ꯃꯗꯨꯒꯤ ꯃꯥꯂꯦꯝ ꯏꯃꯥ ꯈꯣꯏꯔꯝꯒꯦ ꯍꯥꯏꯔꯒꯗꯤ ꯑꯃꯨꯛ ꯄꯣꯠꯆꯪ ꯇꯣꯉꯥꯜꯂꯦ꯫ ꯑꯁꯤꯅ ꯐꯥꯏꯂꯦꯟ ꯊꯥꯗꯗꯤ ꯋꯥꯛꯆꯤꯡ ꯊꯥꯗ ꯀꯨꯝꯍꯧ ꯅꯣꯡꯖꯨ ꯏꯂꯤꯛ ꯆꯥꯏꯕ ꯍꯧꯈ꯭ꯔꯕꯅꯤꯅ ꯐꯥꯏꯔꯦꯟ ꯊꯥꯗꯁꯨ ꯀꯨꯝꯒꯤ ꯅꯣꯡꯗꯤ ꯑꯗꯨꯝ ꯇꯥꯔꯤꯅꯤ꯫ ꯋꯥꯛꯆꯤꯡꯗ ꯅꯣꯡ ꯇꯥꯔꯛꯇ꯭ꯔꯕꯗꯤ ꯃꯐꯝ ꯑꯗꯨ ꯂꯩꯍꯩꯗꯦꯅ ꯍꯥꯏꯅꯩ꯫ ꯃꯔꯝꯗꯤ ꯆꯍꯤ ꯑꯍꯧꯕ ꯑꯣꯏꯕꯅꯤꯅ꯫ ꯋꯥꯛꯆꯤꯡꯗ ꯅꯣꯡ ꯇꯥꯔꯛꯈ꯭ꯔꯕꯅꯤꯅ ꯐꯥꯏꯂꯦꯟꯁꯨ ꯑꯗꯨꯝ ꯇꯥꯔꯛꯑꯅꯦꯕ꯫ ꯑꯗꯨꯅ ꯐꯥꯏꯂꯦꯟꯗ ꯀꯨꯝꯒꯤ ꯅꯣꯡ ꯇꯥꯔꯛꯑꯕꯅꯤꯅ ꯍꯩꯔꯥꯡ ꯂꯩꯔꯥꯡ ꯁꯥꯠꯄ, ꯌꯦꯅꯤꯡ ꯍꯨꯟꯕ ꯃꯇꯝ ꯑꯣꯏꯔꯅꯤ꯫ ꯂꯥꯏꯖ ꯏꯁꯤꯡ ꯃꯄꯥꯟꯗ ꯍꯩꯔꯥꯡ ꯂꯩꯔꯥꯡ ꯊꯦꯟꯅ ꯂꯥꯏꯖ ꯏꯁꯤꯡ ꯏꯔꯥꯠꯂꯒ ꯂꯥꯏꯖ ꯏꯁꯤꯡꯕꯨ ꯄꯨꯔꯤꯕ ꯏꯔꯦꯜ ꯁꯤꯗꯕ ꯄꯟꯊꯧ ꯏꯄꯥ ꯃꯍꯥꯛꯅ ꯏꯋꯥꯡ ꯄꯨꯔꯦꯟ ꯄꯨꯂꯤꯛ ꯂꯥꯏ ꯑꯣꯏꯅ ꯈꯣꯌꯨꯝ ꯈꯣꯡꯒꯥꯕꯤꯔꯒ ꯁꯥꯃꯨ ꯇꯥꯏꯕꯪꯗ ꯂꯩꯔꯝꯕ ꯑꯃꯣꯠꯄ ꯐꯠꯇꯕ ꯄꯨꯝꯅꯃꯛ ꯁꯦꯡꯗꯣꯛꯄꯤꯌꯣ ꯍꯥꯏꯗꯨꯅ ꯃꯁꯥꯒꯤ ꯏꯔꯝ ꯈꯣꯔꯝ ꯁꯦꯡꯗꯣꯛꯄ ꯌꯥꯏ꯫ ꯄꯂꯦꯝ ꯏꯃꯥ ꯏꯔꯩ ꯏꯃꯥ ꯑꯣꯏꯅ ꯂꯩꯔꯤꯕꯤ ꯄꯂꯦꯝ ꯏꯃꯥꯅ ꯂꯤꯛ ꯃꯅꯨ ꯂꯤꯛꯅꯥꯎꯕꯤ ꯑꯣꯏꯅ ꯈꯣꯌꯨꯝ ꯈꯣꯡꯒꯥꯕꯤꯔꯣ ꯍꯥꯏꯔꯒ ꯁꯥꯃꯨ ꯍꯛꯆꯥꯡ ꯁꯦꯡꯗꯣꯛꯄ ꯌꯥꯏ꯫ ꯄꯂꯦꯝ ꯄꯟꯊꯧ ꯑꯅꯤꯕꯨ ꯏꯁꯤꯡ ꯃꯄꯥꯟꯗ ꯂꯥꯏꯖ ꯏꯀꯧꯔꯒ ꯈꯣꯌꯨꯝ ꯈꯥꯖꯪꯉꯒ ꯈꯣꯏꯔꯝꯕꯁꯨ ꯐꯥꯏꯔꯦꯜ ꯊꯥꯁꯤꯗꯤ ꯌꯥꯏ꯫ ꯑꯗꯨꯅ ꯃꯁꯤꯒꯤꯗꯤ ꯂꯣꯏꯕ ꯅꯥꯏꯗꯦ꯫ ꯃꯊꯪ ꯑꯃꯨꯛ ꯑꯩꯈꯣꯏꯅ ꯐꯥꯏꯔꯦꯜ ꯊꯥꯗ ꯀꯔꯤ ꯀꯔꯤ ꯇꯧꯕ ꯌꯥꯕꯒꯦ ꯍꯥꯏꯕꯗꯨ ꯑꯃꯨꯛ ꯃꯈꯥ ꯇꯥꯁꯤ꯫ ꯉꯁꯤꯒꯤꯗꯤ ꯋꯥꯡꯂꯦꯟ ꯄꯨꯡꯐꯝ ꯑꯁꯦ ꯌꯧꯔꯛꯑꯕꯅꯤꯅ ꯁ꯭ꯋꯥꯏꯁꯤꯗ ꯁꯤꯒꯤ ꯃꯇꯥꯡꯁꯤꯗ ꯈꯩꯔꯁꯦ꯫ ꯈꯔꯗꯪ ꯂꯩꯄꯥꯛ ꯃꯤꯌꯥꯝ ꯃꯃꯥꯡꯗ ꯊꯝꯖꯔꯤꯕꯁꯦ, ꯃꯁꯤꯗ ꯑꯁꯣꯏ ꯑꯔꯥꯟ ꯌꯥꯎꯈꯤꯕ, ꯑꯍꯦꯟꯕ ꯌꯥꯎꯈꯤꯕ, ꯍꯥꯏꯒꯗꯕ ꯋꯥꯅ ꯍꯥꯏꯍꯧꯗꯕ, ꯍꯥꯏꯔꯣꯏꯗꯕꯅ ꯍꯥꯏꯗꯣꯛꯈꯤꯕ, ꯃꯆꯤꯡ ꯃꯁꯣꯡ ꯅꯥꯏꯅ ꯂꯩꯈꯤꯕ ꯃꯌꯥꯝ ꯄꯨꯝꯅꯃꯛ ꯑꯗꯣ ꯈꯨꯌꯨꯝ ꯂꯥꯏꯒꯤ ꯃꯁꯛ ꯑꯣꯏꯔꯕ ꯂꯩꯄꯥꯛ ꯃꯤꯌꯥꯝꯅ ꯉꯥꯛꯄꯤꯌꯣ ꯍꯥꯏꯕꯁꯤ ꯃꯐꯝ ꯑꯁꯤ ꯁꯂꯥꯏꯀꯣꯟꯒꯤ ꯃꯥꯏꯀꯩꯗꯒꯤ ꯈꯨꯝꯕꯥꯛ ꯆꯥꯡꯖꯧ ꯂꯣꯟꯅ ꯊꯝꯖꯔꯒ ꯃꯇꯥꯡ ꯑꯁꯤꯗ ꯆꯩꯈꯨꯝꯂꯁꯦ꯫ ꯍꯩ ꯍꯌꯥ ꯍꯩ, ꯍꯩ ꯍꯌꯥ ꯍꯌꯨꯝ꯫